ꯑꯍꯥꯟꯕꯃꯛꯇꯗ ꯂꯩꯆꯜ ꯔꯦꯗꯤꯑꯣ ꯂꯥꯏꯚ ꯆꯦꯅꯦꯜꯕꯨ ꯃꯤꯠꯌꯦꯡ ꯇꯥꯕꯤꯔꯤꯕ ꯈꯨꯗꯤꯡꯃꯛꯄꯨ ꯇꯔꯥꯝꯅ ꯑꯣꯛꯆꯔꯤ꯫ ꯉꯁꯤꯁꯨ ꯃꯌꯥꯝꯒꯤꯗꯃꯛꯇ ꯑꯅꯧꯕ ꯋꯥꯔꯤ ꯑꯃꯃꯨꯛ ꯄꯨꯗꯨꯅ ꯂꯥꯛꯆꯔꯦ꯫ ꯋꯥꯔꯤ ꯑꯁꯤ ꯌꯨꯅꯤꯁꯟ ꯂꯥꯏꯈꯨꯔꯥꯝꯅ ꯏꯕꯤꯔꯛꯄ, ꯑꯗꯨꯒ ꯋꯥꯔꯤ ꯑꯁꯤꯒꯤ ꯃꯃꯤꯡꯅ ꯏꯁꯩ ꯁꯛꯄꯤ ꯊꯋꯥꯏ꯫ ꯑꯗꯨꯗꯤ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯊꯥꯏꯅ ꯃꯇꯝꯗꯒꯤ ꯍꯧꯗꯨꯅ ꯂꯥꯛꯂꯕ ꯃꯁꯥ ꯃꯔꯦꯡ ꯐꯟꯕ ꯎꯖꯥꯎ ꯑꯃꯈꯛꯇꯗꯅꯤ꯫ ꯑꯍꯤꯡꯒꯤ ꯃꯇꯝꯅꯤ, ꯍꯩꯇꯣꯏ ꯄꯥꯝꯕꯤ ꯑꯃꯈꯛ ꯈꯨꯜꯒꯤ ꯃꯈꯥ ꯊꯪꯕ ꯃꯥꯏꯀꯩꯗ ꯍꯧꯔꯤ꯫ ꯍꯩꯇꯣꯏ ꯄꯥꯝꯕꯤ ꯑꯁꯤꯗ ꯀꯔꯤꯒꯨꯝꯕ ꯊꯧꯗꯣꯛ ꯑꯃ ꯊꯣꯛꯈꯤꯕꯁꯨ ꯂꯩ꯫ ꯑꯃꯝꯕ ꯃꯔꯛꯀꯤ ꯁꯨꯛꯅ ꯃꯝꯂꯕ ꯃꯇꯝ ꯑꯗꯨꯗ ꯍꯩꯇꯣꯏ ꯄꯥꯝꯕꯤ ꯑꯗꯨꯒꯤ ꯃꯔꯨꯝꯗꯒꯤ ꯅꯨꯄꯤ ꯑꯃꯈꯛ ꯃꯃꯥꯏꯅ ꯂꯩꯃꯥꯏ ꯃꯈꯥꯗ ꯅꯣꯟꯊꯗꯨꯅ ꯊꯣꯛꯂꯛꯏ꯫ ꯃꯁꯥ ꯄꯨꯝꯕ ꯑꯃꯨꯕ ꯐꯤꯖꯣꯜ ꯉꯥꯛꯇ ꯁꯦꯠꯂꯤ꯫ ꯍꯩꯇꯣꯏ ꯄꯥꯝꯕꯤ ꯃꯃꯥꯡ ꯑꯗꯨꯗ ꯑꯃꯨꯛ ꯆꯞ ꯂꯦꯞꯄꯤ꯫ ꯏꯈꯪ ꯈꯪꯍꯧꯗꯅ ꯃꯈꯣꯜ ꯑꯗꯨ ꯈꯖꯤꯛ ꯊꯣꯛꯅ ꯍꯤꯛꯅ ꯍꯤꯛꯅ ꯀꯞꯂꯛꯏ꯫ "ꯏꯗꯣꯝ ꯏꯊꯟꯇ ꯄꯨꯟꯁꯤ ꯑꯁꯤꯕꯨ ꯍꯤꯡꯅꯕ ꯍꯣꯠꯅꯖꯕꯅꯤ꯫ ꯑꯩꯅ ꯇꯥꯏꯕꯪꯂꯛꯇ ꯇꯤꯜꯂꯤꯉꯩꯗ ꯀꯅꯥꯒꯤ ꯃꯐꯝꯗꯁꯨ ꯀꯥꯏꯈꯤꯗꯦ, ꯀꯅꯥꯒꯤ ꯃꯐꯝꯗꯁꯨ ꯂꯥꯟꯈꯤꯗꯦ꯫ ꯑꯗꯨꯒ ꯀꯔꯤꯒꯤꯅꯣ ꯃꯈꯣꯏꯅ ꯑꯩꯒꯤ ꯄꯨꯟꯁꯤꯕꯨ ꯈꯣꯡꯒꯥꯎꯅꯕꯤꯔꯤꯕ? ꯑꯩ ꯑꯁꯤꯕꯨ ꯂꯩꯈꯣꯛꯇ ꯄꯥꯟꯕ ꯂꯩꯒꯨꯝꯅ ꯃꯈꯣꯏꯅ ꯎꯗꯨꯅ ꯀꯔꯤꯒꯤ ꯃꯤꯅꯨꯡꯁꯤ ꯂꯩꯇꯅ ꯍꯦꯛ ꯇꯠꯄꯤꯔꯤꯕ? ꯈꯥꯉꯨ ꯊꯛꯇ ꯑꯩꯒꯤ ꯄꯨꯟꯁꯤ ꯑꯗꯨꯃꯛ ꯂꯣꯏꯈꯤ꯫ ꯑꯗꯨꯒ ꯉꯁꯤꯅ ꯑꯩꯒꯤ ꯊꯋꯥꯏ ꯑꯁꯤꯅ ꯃꯥꯂꯪꯂꯛꯇ ꯍꯥꯝꯆꯠ ꯍꯥꯝꯕꯣꯏꯅꯗꯨꯅ ꯀꯣꯏꯄꯥꯏ ꯄꯥꯏꯗꯨꯅ ꯌꯥꯝꯅ ꯋꯥꯅ ꯂꯩꯔꯤ꯫ ꯐꯩ, ꯃꯇꯝ ꯈꯔꯗꯤ ꯃꯐꯝ ꯑꯁꯤꯗ ꯂꯩꯗꯨꯅ ꯐꯠꯇ꯭ꯔꯕ ꯃꯈꯣꯏꯒꯤ ꯃꯊꯛꯇ ꯂꯃꯟ ꯈꯨꯝꯈꯤꯒꯅꯤ꯫ ꯃꯗꯨꯒꯤ ꯇꯨꯡꯗ ꯂꯥꯏꯔꯝꯂꯦꯟꯗ ꯑꯃꯨꯛ ꯀꯥꯈꯤꯅꯕ ꯍꯣꯠꯅꯒꯅꯤ꯫ ꯑꯩꯒꯤ ꯅꯤꯡꯉꯝꯈꯤꯗ꯭ꯔꯕ ꯋꯥꯔꯤ ꯑꯁꯦ ꯇꯥꯏꯕꯪ ꯀꯅꯥ ꯑꯃꯗ ꯑꯃꯨꯛ ꯍꯟꯅ ꯊꯣꯛꯇꯅꯕ ꯍꯣꯠꯅꯔꯝꯂꯒꯦ꯫" ꯊꯋꯥꯏ ꯅꯨꯄꯤ ꯑꯁꯤ ꯀꯞꯂꯝꯕꯗꯨ ꯇꯣꯛꯈ꯭ꯔꯦ꯫ ꯃꯍꯥꯛꯅ ꯑꯃꯨꯛ ꯈꯜꯂꯤ, "ꯍꯧꯖꯤꯛꯄꯨ ꯑꯩꯅ ꯑꯃꯨꯛ ꯑꯩꯒꯤ ꯄꯨꯟꯁꯤ ꯑꯗꯣ ꯅꯤꯡꯉꯝꯈꯤꯗꯦ ꯍꯥꯏꯗꯨꯅ ꯐꯅ ꯌꯥꯝꯅ ꯇꯦꯡꯊꯥꯗꯨꯅꯁꯨ ꯑꯃꯨꯛ ꯍꯜꯂꯛꯀꯗꯕ ꯅꯠꯇ꯭ꯔꯦ꯫ ꯑꯩꯅ ꯇꯦꯡꯊꯥ ꯅꯥꯑꯣꯏꯕꯒꯤ ꯈꯣꯟꯖꯦꯜ ꯑꯁꯤꯕꯨ ꯀꯅꯥꯒꯨꯝꯕꯅ ꯇꯥꯈ꯭ꯔꯒꯅ ꯑꯀꯤꯕ ꯑꯣꯏꯈꯤꯕꯁꯨ ꯌꯥꯏ꯫ ꯀꯔꯤꯒꯨꯝꯕ ꯃꯈꯣꯏꯅ ꯀꯤꯈ꯭ꯔꯕꯗꯤ ꯑꯩꯗꯤ ꯃꯥꯡꯖꯔꯦ꯫ ꯑꯩꯅ ꯈꯨꯝꯒꯦ ꯈꯜꯂꯤꯕ ꯂꯃꯟ ꯑꯁꯤ ꯈꯨꯝꯕ ꯉꯝꯗꯅ ꯂꯣꯏꯁꯤꯟꯈꯤꯕ ꯇꯥꯔꯦ꯫ ꯑꯗꯨꯅ ꯑꯩ ꯀꯞꯄ ꯌꯥꯗꯦ꯫ ꯑꯩ ꯀꯞꯄ ꯇꯣꯛꯂꯒꯦ꯫ ꯀꯞꯄꯒꯤ ꯃꯍꯨꯠ ꯅꯨꯡꯁꯤꯕ ꯏꯁꯩ ꯁꯛꯇꯨꯅ ꯃꯈꯣꯏꯒꯤ ꯊꯃꯣꯏꯕꯨ ꯁꯨꯝꯍꯠꯂꯒꯦ꯫ ꯁꯨꯝꯍꯠꯂꯥꯡ ꯊꯥꯛꯇꯨꯅ ꯃꯈꯣꯏꯕꯨ ꯐꯥꯔꯒꯦ꯫ ꯃꯗꯨꯅ ꯑꯩꯒꯤ ꯑꯄꯦꯟꯕ ꯑꯣꯏꯔꯒꯦ꯫" ꯊꯋꯥꯏ ꯅꯨꯄꯤ ꯑꯁꯤꯅ ꯑꯁꯨꯝꯅ ꯈꯜꯂꯗꯨꯅ ꯀꯞꯂꯝꯕꯗꯨ ꯇꯣꯛꯈ꯭ꯔꯦ꯫ ꯃꯗꯨꯒꯤ ꯃꯍꯨꯠꯇ ꯅꯣꯛꯐꯦꯠ ꯇꯧꯕ ꯃꯥꯏꯊꯣꯡ ꯑꯃꯒ ꯂꯣꯏꯅꯅ ꯅꯨꯡꯁꯤ ꯏꯁꯩ ꯁꯛꯄ ꯍꯧꯔꯛꯂꯝꯃꯤ꯫ ꯃꯍꯥꯛꯅ ꯁꯛꯄ ꯏꯁꯩ ꯑꯁꯤ ꯑꯁꯨꯛꯀꯤ ꯃꯇꯤꯛ ꯐꯖꯔꯝꯃꯤ꯫ ꯏꯪꯅ ꯇꯞꯅ ꯁꯛꯄ ꯏꯁꯩꯒꯤ ꯇꯥꯟꯊꯥ ꯑꯁꯤꯅ ꯑꯍꯤꯡꯒꯤ ꯂꯤꯔꯤ ꯂꯤꯔꯤ ꯁꯤꯠꯄ ꯃꯥꯂꯪ ꯏꯄꯣꯝꯂꯛ ꯑꯗꯨꯗ ꯇꯤꯟꯈꯤꯗꯨꯅ ꯑꯁꯨꯝ ꯑꯁꯨꯝ ꯃꯥꯏꯀꯩ ꯁꯂꯥꯏ ꯈꯪꯗꯅ ꯄꯥꯏꯈꯤꯔꯝꯃꯤ꯫ ꯏꯁꯩꯒꯤ ꯇꯥꯟꯊꯥꯒ ꯂꯣꯏꯅꯔꯕ ꯃꯥꯂꯪꯕꯅ ꯇꯥꯏꯕꯪ ꯌꯨꯝꯊꯣꯡ ꯈꯨꯗꯤꯡꯗ ꯆꯪꯗꯨꯅ ꯈꯣꯝꯂꯦꯟ ꯇꯨꯡꯈꯨꯟ ꯇꯥꯜꯂꯤꯕ ꯃꯤꯑꯣꯏꯁꯤꯡꯒꯤ ꯃꯅꯥꯀꯣꯡꯗ ꯌꯩꯁꯤꯜꯂꯝꯃꯤ꯫ ꯑꯗꯨꯕꯨ ꯃꯥꯂꯪ ꯃꯍꯥꯛꯀꯤ ꯈꯣꯡꯆꯠ ꯑꯁꯤ ꯑꯉꯛꯄ ꯑꯃ ꯑꯣꯏꯔꯝꯃꯤ꯫ ꯃꯥꯂꯪ ꯃꯍꯥꯛꯅꯁꯨ ꯊꯋꯥꯏ ꯅꯨꯄꯤ ꯑꯗꯨꯒꯤ ꯃꯇꯦꯡ ꯄꯥꯡꯕꯒꯨꯝ ꯇꯧꯔꯤ꯫ ꯏꯁꯩꯒꯤ ꯇꯥꯟꯊꯥ ꯑꯗꯨꯅ ꯌꯩꯔꯤꯕ ꯃꯑꯣꯡꯁꯤꯡ ꯑꯁꯤ ꯁꯨꯞꯅꯇꯒꯤ ꯃꯔꯥꯜ ꯂꯩꯔꯕ ꯅꯨꯄꯥꯁꯤꯡ ꯑꯗꯨ ꯈꯛꯇꯗ ꯑꯣꯏꯔꯝꯃꯤ꯫ ꯇꯣꯝꯕꯨꯡ ꯀꯧꯕ ꯅꯨꯄꯥ ꯑꯃꯈꯛꯅ ꯏꯈꯪ ꯈꯪꯍꯧꯗꯅ ꯅꯨꯡꯁꯤꯕ ꯏꯁꯩꯒꯤ ꯈꯣꯟꯖꯦꯜ ꯑꯃ ꯇꯥꯔꯛꯄꯗꯨꯗ ꯇꯨꯝꯂꯝꯕꯗꯒꯤ ꯍꯧꯒꯠꯂꯤ꯫ "ꯀꯅꯥꯅꯣꯅꯦ ꯑꯍꯤꯡ ꯑꯁꯤꯗ ꯑꯁꯨꯛ ꯐꯖꯕ ꯈꯣꯟꯖꯦꯜꯒ ꯂꯣꯏꯅꯗꯨꯅ ꯏꯁꯩ ꯁꯛꯂꯤꯕ ꯅꯨꯄꯤ ꯑꯁꯤꯕꯣ? ꯑꯍꯤꯡꯁꯤꯗ ꯑꯗꯨꯁꯨ ꯏꯁꯩ꯫ ꯇꯥꯏꯕꯪ ꯃꯤ ꯑꯣꯏꯔꯝꯒꯗ꯭ꯔꯅꯦ? ꯂꯥꯏꯅꯕꯨ ꯑꯁꯨꯝꯅ ꯇꯥꯏꯕꯪ ꯃꯤꯔꯣꯜꯗ ꯏꯁꯩ ꯁꯛꯄ ꯍꯩꯔꯝꯒꯗ꯭ꯔꯅꯦ? ꯂꯥꯏ ꯑꯣꯏꯔꯣꯏꯗ, ꯃꯤ ꯁꯣꯏꯗꯅ ꯑꯣꯏꯒꯅꯤ꯫ ꯍꯧꯒꯠꯂꯒ ꯍꯦꯛꯇ ꯌꯦꯡꯂꯨꯈꯤꯒꯦ꯫" ꯇꯣꯝꯕꯨꯡ ꯃꯇꯝꯁꯤꯒꯤ ꯏꯁꯤꯡ ꯅꯨꯡꯁꯤꯠꯅ ꯃꯁꯥꯗ ꯄꯛꯇꯨꯅ ꯂꯩꯕ ꯃꯤꯑꯣꯏ ꯑꯃꯈꯛꯅꯤ꯫ ꯃꯍꯥꯛ ꯅꯨꯄꯤ ꯂꯩꯔꯦ, ꯑꯗꯨꯕꯨ ꯅꯨꯄꯤ ꯂꯩꯕ ꯇꯥꯔꯕꯁꯨ ꯑꯇꯣꯞꯄ ꯅꯨꯄꯤꯗ ꯅꯠꯇꯕ ꯃꯤꯠꯌꯦꯡ ꯌꯦꯡꯕ ꯃꯤꯁꯛ ꯑꯃꯅꯤ꯫ ꯈꯨꯜ ꯂꯩꯀꯥꯏ ꯑꯗꯨꯗ ꯃꯍꯥꯛꯀ ꯂꯝꯆꯠ ꯃꯥꯟꯅꯕ ꯃꯍꯥꯛꯀꯤ ꯃꯇꯥꯎ ꯈꯔꯁꯨ ꯂꯩ꯫ ꯇꯣꯝꯕꯨꯡꯅ ꯃꯃꯥꯡ ꯊꯣꯡ ꯍꯥꯡꯗꯣꯛꯇꯨꯅ ꯃꯄꯥꯜꯗ ꯇꯞꯅ ꯊꯣꯛꯏ꯫ ꯃꯅꯥ ꯑꯗꯨ ꯊꯥꯡꯒꯠꯇꯨꯅ ꯈꯣꯟꯖꯦꯜ ꯑꯗꯨꯒꯤ ꯃꯥꯏꯀꯩ ꯌꯦꯡꯂꯤ꯫ ꯇꯥꯔꯤꯕ ꯈꯣꯟꯖꯦꯜ ꯑꯁꯤ ꯃꯈꯥꯔꯣꯝꯗꯒꯤꯅꯤ꯫ ꯃꯈꯥꯔꯣꯝꯗ ꯑꯣꯏꯅ ꯍꯦꯛꯇ ꯆꯠꯂꯒꯦ꯫ ꯏꯁꯩ ꯁꯛꯂꯤꯕ ꯅꯨꯄꯤ ꯑꯁꯦ ꯀꯅꯥꯅꯣ ꯍꯥꯏꯕꯗꯨ ꯍꯦꯛꯇ ꯌꯦꯡꯂꯨꯔꯒꯦ꯫ ꯇꯣꯝꯕꯨꯡꯒꯤ ꯌꯨꯝ ꯑꯁꯤꯒꯤ ꯃꯊꯪꯗ ꯌꯨꯝꯂꯣꯟ ꯑꯍꯨꯝꯃꯨꯛ ꯂꯩ꯫ ꯃꯗꯨꯒꯤ ꯃꯇꯨꯡꯗ ꯂꯝꯍꯥꯡ ꯑꯣꯏꯈ꯭ꯔꯦ꯫ ꯂꯝꯍꯥꯡ ꯑꯗꯣꯝꯗꯅꯤ ꯍꯩꯇꯣꯏ ꯄꯥꯝꯕꯤꯅ ꯍꯧꯔꯤꯕ꯫ ꯇꯣꯝꯕꯨꯡꯅ ꯑꯍꯤꯡ ꯑꯗꯨꯗ ꯃꯈꯥꯔꯣꯝꯒꯤ ꯂꯝꯕꯤꯗ ꯍꯩꯇꯣꯏ ꯄꯥꯝꯕꯤ ꯑꯗꯨꯒꯤ ꯃꯅꯥꯛ ꯇꯝꯅ ꯆꯠꯂꯤ꯫ ꯇꯥꯔꯤꯕ ꯅꯨꯡꯁꯤꯕ ꯈꯣꯟꯖꯦꯜ ꯑꯗꯨꯅ ꯃꯁꯥ ꯄꯨꯝꯕ ꯑꯗꯨꯕꯨ ꯐꯥꯖꯤꯟꯈꯤꯕꯅ ꯃꯍꯥꯛꯅ ꯆꯠꯂꯤꯕ ꯑꯗꯨꯕꯨ ꯑꯃꯝꯕꯅꯤ ꯍꯥꯏꯕ ꯐꯥꯎꯕ ꯀꯥꯎꯔꯦ꯫ ꯃꯁꯥꯗ ꯑꯀꯤꯕ ꯑꯃꯠꯇ ꯂꯩꯇꯅ ꯃꯥꯏꯀꯩ ꯑꯗꯣꯝꯗ ꯆꯨꯝꯗ꯭ꯔꯤꯡ ꯆꯠꯂꯤ꯫ ꯑꯁꯨꯝ ꯆꯠꯄꯅ ꯍꯩꯇꯣꯏ ꯄꯥꯝꯕꯤ ꯑꯗꯨ ꯌꯧꯁꯤꯜꯂꯛꯂꯤ꯫ ꯍꯩꯇꯣꯏ ꯄꯥꯝꯕꯤ ꯑꯗꯨꯕꯨ ꯎꯕꯗ ꯃꯍꯥꯛꯀꯤ ꯃꯁꯥ ꯑꯗꯣ ꯈꯖꯤꯛ ꯈꯧꯇꯛ ꯆꯥꯔꯝꯃꯤ꯫ ꯏꯁꯩ ꯁꯛꯂꯤꯕꯤ ꯅꯨꯄꯤ ꯑꯁꯤꯗꯤ ꯃꯁꯤꯒꯤ ꯍꯩꯇꯣꯏ ꯄꯥꯝꯕꯤ ꯑꯁꯤꯗꯒꯤ ꯑꯣꯏꯔꯦꯀꯣ꯫ ꯑꯩꯕꯨ ꯑꯁꯨꯝ ꯆꯪꯁꯤꯜꯂꯁꯤꯔꯅꯦ? ꯍꯣꯏꯗ, ꯁꯤꯈ꯭ꯔꯕ ꯃꯤꯅ ꯑꯃꯨꯛ ꯊꯣꯛꯂꯛꯄ ꯍꯧꯅꯗꯦ꯫ ꯃꯐꯝ ꯑꯁꯤ ꯇꯝꯅꯁꯨ ꯂꯥꯛꯑꯒ ꯃꯁꯛ ꯃꯁꯥ ꯈꯪꯗꯅ ꯌꯨꯝꯗ ꯍꯟꯈꯤꯕ ꯍꯧꯅꯗꯦ꯫ ꯀꯅꯥꯅ ꯈꯪꯅꯤ, ꯊꯕꯥꯒꯨꯝꯅ ꯃꯁꯛ ꯃꯇꯧ ꯐꯖꯕꯤ ꯅꯨꯄꯤ ꯑꯃ ꯑꯣꯏꯔꯝꯂꯕꯗꯤ? ꯑꯩ ꯅꯨꯄꯥꯅꯤ, ꯀꯤꯕ ꯌꯥꯗꯦ꯫ ꯇꯣꯝꯕꯨꯡꯅ ꯎ ꯑꯗꯨꯒꯤ ꯃꯅꯥꯛꯇ ꯆꯪꯁꯤꯜꯂꯤ꯫ ꯎꯈꯣꯡ ꯑꯗꯨꯗꯅꯤ ꯅꯨꯄꯤ ꯑꯃꯅ ꯏꯁꯩ ꯁꯛꯇꯨꯅ ꯂꯩꯔꯤꯕꯗꯨ ꯃꯍꯥꯛꯅ ꯎꯔꯦ꯫ ꯑꯩꯅ ꯍꯥꯏꯗ꯭ꯔꯥ, ꯃꯁꯛ ꯃꯇꯧ ꯐꯖꯕꯤ ꯅꯨꯄꯤ ꯑꯃ ꯁꯣꯏꯗꯅ ꯑꯣꯏꯔꯝꯒꯅꯤ ꯍꯥꯏꯗꯅ? ꯑꯁꯤ ꯍꯥꯏꯔꯒ ꯑꯃꯨꯛ ꯆꯪꯁꯤꯜꯂꯤ꯫ ꯎꯈꯣꯡ ꯑꯗꯨꯗ ꯐꯝꯂꯤꯕ ꯊꯋꯥꯏ ꯅꯨꯄꯤ ꯑꯗꯨꯗꯤ ꯃꯍꯥꯛꯀꯤ ꯏꯁꯩ ꯑꯗꯨ ꯂꯦꯞꯄ ꯂꯩꯇꯅ ꯑꯗꯨꯃꯛ ꯁꯛꯂꯤ꯫ ꯃꯊꯃꯣꯏꯅꯨꯡꯗꯗꯤ ꯃꯍꯥꯛꯀꯤ ꯃꯅꯥꯛ ꯇꯝꯅ ꯆꯪꯁꯤꯜꯂꯛꯂꯤꯕ ꯅꯨꯄꯥ ꯑꯗꯨꯕꯨ ꯎꯕꯗ ꯑꯁꯨꯝꯅ ꯈꯟꯖꯩ, "ꯑꯩꯅ ꯏꯁꯩ ꯁꯛꯂꯤꯕꯁꯦ ꯅꯪꯕꯨ ꯃꯐꯝ ꯑꯁꯤꯗ ꯀꯧꯔꯤꯕꯅꯤ꯫ ꯑꯩꯒꯤ ꯅꯨꯡꯁꯤꯕ ꯈꯣꯟꯖꯦꯜ ꯑꯁꯤꯅ ꯅꯪꯕꯨ ꯑꯩꯅ ꯐꯥꯕꯅꯤ꯫ ꯂꯥꯎ, ꯂꯥꯎ, ꯑꯩꯒꯤ ꯅꯥꯛꯁꯤꯗ ꯆꯪꯁꯤꯜꯂꯛꯑꯣ꯫ ꯅꯈꯣꯏ ꯄꯨꯝꯕ ꯑꯩꯅ ꯑꯃꯠꯇ ꯂꯦꯝꯅ ꯊꯥꯔꯣꯏ꯫ ꯑꯩꯒꯤ ꯄꯨꯟꯁꯤꯅ ꯈꯥꯡꯉꯨꯊꯛꯇ ꯃꯥꯡꯈꯤꯕꯒꯨꯝ ꯅꯈꯣꯏꯒꯤ ꯄꯨꯟꯁꯤꯕꯨꯁꯨ ꯑꯩꯅ ꯃꯥꯡꯍꯟꯒꯅꯤ꯫" ꯂꯦꯞꯇꯅ ꯁꯛꯂꯤꯕ ꯏꯁꯩ ꯑꯗꯨꯒ ꯏꯔꯣꯏꯅꯅ ꯊꯦꯝꯕꯨꯡꯁꯨ ꯑꯁꯨꯝ ꯆꯪꯁꯤꯜꯂꯤ꯫ ꯍꯧꯖꯤꯛꯇꯤ ꯅꯨꯄꯤ ꯑꯗꯨꯒꯤ ꯃꯅꯥꯛ ꯌꯧꯔꯦ꯫ ꯅꯨꯄꯤ ꯑꯗꯨꯒꯤ ꯃꯃꯥꯡꯗ ꯂꯦꯞꯇꯨꯅ ꯂꯩ꯫ ꯇꯣꯝꯕꯨꯡꯅ ꯅꯨꯄꯤ ꯑꯗꯨꯕꯨ ꯌꯦꯡꯗꯨꯅ ꯍꯥꯏꯔꯛꯏ, "ꯏꯕꯦꯝꯃ, ꯅꯪꯕꯨ ꯀꯅꯥꯅꯣ? ꯑꯍꯤꯡꯁꯤꯗ ꯂꯝꯍꯥꯡ ꯑꯁꯤꯗ ꯅꯊꯟꯇ ꯐꯝꯗꯨꯅ ꯏꯁꯩ ꯁꯛꯂꯤꯕꯁꯤꯕꯨ ꯀꯔꯤꯁꯨ ꯀꯤꯕ ꯐꯥꯎꯗꯕ꯭ꯔꯥ?" ꯅꯨꯄꯤ ꯑꯗꯨ ꯏꯁꯩ ꯁꯛꯄ ꯂꯦꯞꯄꯤ, ꯑꯗꯨꯒ ꯈꯨꯝꯂꯛꯏ, "ꯀꯅꯥꯕꯨꯅꯣ ꯑꯩꯅ ꯀꯤꯒꯗꯕ? ꯑꯩꯅ ꯀꯤꯕꯗꯤ ꯂꯥꯏ ꯇꯤꯟ ꯅꯠꯇꯦ꯫ ꯇꯥꯏꯕꯪ ꯃꯤ ꯅꯨꯄꯥ ꯍꯥꯏꯕꯁꯦ, ꯃꯁꯤꯅꯤ ꯑꯩꯅ ꯈ꯭ꯋꯥꯏꯗꯒꯤ ꯀꯤꯖꯕ꯫" "ꯏ, ꯑꯗꯨꯗꯤ ꯀꯩꯒꯤꯅꯣ? ꯅꯪꯅ ꯑꯇꯩ ꯑꯇꯣꯞꯄ ꯅꯨꯄꯥꯁꯤꯡꯕꯨ ꯀꯤꯕ ꯇꯥꯔꯕꯁꯨ, ꯅꯕꯨꯡ ꯑꯩꯕꯨꯗꯤ ꯀꯤꯒꯅꯨ꯫ ꯑꯩꯗꯤ ꯌꯥꯝ ꯐꯕ ꯃꯤꯅꯤꯗ꯫" "ꯇꯥ ꯇꯣꯝꯕꯨꯡ, ꯅꯍꯥꯛ ꯑꯁꯦ ꯀꯔꯝꯕ ꯃꯤꯅꯣ ꯍꯥꯏꯕꯗꯤ ꯑꯩꯁꯨ ꯃꯨꯟꯅ ꯈꯪꯖꯩꯗ꯫" ꯇꯣꯝꯕꯨꯡꯗꯨ ꯅꯨꯄꯤ ꯑꯗꯨꯅ ꯃꯍꯥꯛꯀꯤ ꯃꯃꯤꯡ ꯄꯜꯂꯛꯄꯗꯨꯗ ꯌꯥꯝꯅ ꯉꯛꯂꯝꯃꯤ꯫ "ꯅꯪꯕꯨ ꯀꯅꯥꯅꯣ?" ꯑꯁꯤ ꯍꯥꯏꯗꯨꯅ ꯃꯃꯤꯠ ꯑꯗꯨ ꯂꯥꯎꯊꯣꯛꯇꯨꯅ ꯅꯨꯄꯤ ꯑꯗꯨꯒꯤ ꯁꯛꯇꯝ ꯑꯗꯨꯕꯨ ꯃꯨꯟꯅ ꯌꯦꯡꯉꯤ꯫ ꯅꯨꯄꯤ ꯑꯗꯨꯅ ꯅꯣꯛꯐꯦꯠ ꯇꯧꯗꯨꯅ, "ꯑꯩꯅꯤ꯫ ꯑꯩꯒꯤ ꯁꯛꯄꯨ ꯀꯥꯎꯕꯤꯔꯕ꯭ꯔꯣ? ꯑꯗꯨꯛ ꯃꯨꯟꯅ ꯌꯦꯡꯕꯤꯔꯤꯕꯗꯨꯕꯣ? ꯅꯈꯣꯏ ꯅꯨꯄꯥꯁꯤꯡꯁꯦ ꯑꯗꯨꯒꯨꯝꯅ ꯂꯣꯏꯅ ꯇꯧꯕ꯭ꯔꯥ? ꯑꯄꯥꯝꯕ ꯂꯩꯔꯥꯡ ꯑꯃꯒꯤ ꯂꯩꯍꯤꯕꯨ ꯈꯧꯕꯨꯝ ꯊꯟꯅ ꯊꯛꯂꯕꯗꯤ ꯂꯩꯔꯥꯡ ꯑꯗꯨꯕꯨ ꯍꯦꯛꯇ ꯃꯤꯔꯥꯏꯕꯤꯔꯝꯕ꯭ꯔꯥ? ꯑꯗꯨꯅꯅꯤ ꯑꯩꯅ ꯅꯨꯄꯥꯕꯨ ꯌꯥꯝꯅ ꯀꯤꯖꯩ ꯍꯥꯏꯔꯤꯕꯁꯤ꯫" ꯇꯣꯝꯕꯨꯡ ꯅꯨꯄꯤ ꯑꯗꯨꯒꯤ ꯋꯥꯉꯥꯡ ꯁꯉꯥꯡ ꯑꯃꯗꯤ ꯃꯁꯛ ꯑꯗꯨꯕꯨ ꯃꯨꯟꯅ ꯌꯦꯡꯂꯨꯕ ꯃꯇꯝꯗꯗꯤ, ꯃꯍꯥꯛꯀꯤ ꯃꯊꯃꯣꯏꯗ ꯆꯤꯡꯅꯕ ꯀꯌꯥ ꯑꯃ ꯃꯊꯪ ꯃꯊꯪ ꯐꯥꯎꯔꯛꯂꯝꯃꯤ꯫ ꯃꯃꯤꯠ ꯑꯗꯨꯅ ꯃꯨꯟꯅ ꯌꯦꯡ, ꯃꯆꯤꯜ ꯑꯗꯨꯗꯒꯤ ꯇꯞꯅ ꯍꯥꯏꯔꯛꯏ, "ꯊꯕꯥ, ꯊꯕꯥꯔ ꯅꯪ?" "ꯑꯩ ꯊꯕꯥꯅꯤ꯫ ꯑꯩꯕꯨ ꯃꯁꯛ ꯈꯪꯗꯕ꯭ꯔꯥ?" "ꯅꯪꯗꯤ ꯁꯤꯈ꯭ꯔꯕꯗꯥꯏꯅꯦ? ꯑꯗꯨꯒ ꯀꯔꯝꯅ ꯑꯃꯨꯛ ꯃꯐꯝꯁꯤꯗ ꯅꯪꯅ ꯐꯝꯗꯨꯅ ꯂꯩꯔꯝꯂꯤꯕ?" "ꯃꯐꯝ ꯑꯁꯤꯗ ꯀꯔꯤ ꯇꯧꯈꯤ? ꯃꯐꯝ ꯑꯁꯤ ꯀꯔꯤꯅꯣ ꯍꯥꯏꯕ ꯅꯪ ꯈꯪꯂꯤꯕ ꯅꯠꯇ꯭ꯔꯥ? ꯃꯗꯨ ꯈꯪꯅ ꯈꯪꯅ ꯀꯔꯤꯒꯤ ꯅꯪꯅ ꯑꯩꯕꯨ ꯎꯕ ꯃꯇꯝꯗ ꯉꯛꯄ ꯐꯥꯎꯔꯤꯕ? ꯑꯩ ꯑꯁꯦ ꯊꯕꯥꯅꯤ꯫ ꯑꯩꯅ ꯅꯨꯡꯁꯤꯕ ꯏꯁꯩ ꯁꯛꯇꯨꯅ ꯅꯪꯕꯨ ꯃꯐꯝ ꯑꯁꯤꯗ ꯀꯧꯕꯅꯤ꯫" ꯇꯣꯝꯕꯨꯡꯗꯨ ꯃꯁꯥꯗꯨ ꯑꯀꯤꯕ ꯀꯌꯥ ꯑꯃ ꯐꯥꯎꯔꯛꯂꯝꯃꯤ꯫ ꯃꯊꯟꯇ ꯊꯛ ꯊꯛ ꯅꯤꯛꯂꯛꯂꯝꯃꯤ꯫ "ꯀꯔꯤꯒꯤ ꯅꯪꯅ ꯑꯩꯕꯨ ꯀꯧꯕꯅꯣ?" "ꯅꯪꯒꯤ ꯊꯋꯥꯏꯕꯨ ꯂꯧꯅꯕ꯫" "ꯍꯥ? ꯑꯩꯒꯤ ꯊꯋꯥꯏꯕꯨ ꯂꯧꯅꯕ ꯍꯥꯏꯕ?" ꯑꯁꯤ ꯍꯥꯏꯔꯒ ꯃꯃꯥꯏ ꯁꯠ ꯂꯩꯊꯣꯛꯇꯨꯅ ꯆꯦꯟꯈꯤꯒꯦ ꯇꯧꯏ꯫ ꯃꯗꯨꯗ ꯃꯍꯥꯛꯀꯤ ꯃꯃꯥꯡ ꯑꯗꯨꯗ ꯊꯕꯥ ꯂꯦꯞꯇꯨꯅ ꯂꯩꯔꯝꯃꯤ꯫ ꯃꯗꯨ ꯎꯕꯗ ꯇꯣꯝꯕꯨꯡ ꯈꯪꯄ꯭ꯔꯦꯛ ꯑꯃꯨꯛ ꯈꯪꯉꯤ꯫ ꯊꯕꯥꯒꯤ ꯊꯋꯥꯏ ꯑꯗꯨꯅ ꯐꯠꯇ꯭ꯔꯕ ꯇꯣꯝꯕꯨꯡ ꯑꯗꯨꯕꯨ ꯃꯐꯝ ꯑꯗꯨꯗ ꯌꯥꯝꯅ ꯇꯝꯊꯤꯅ ꯍꯥꯠꯇꯣꯛꯂꯝꯃꯤ꯫ ꯇꯣꯝꯕꯨꯡꯕꯨ ꯍꯥꯠꯂꯕꯗ ꯊꯕꯥ ꯑꯗꯨ ꯌꯥꯝꯅ ꯍꯔꯥꯎꯖꯔꯝꯃꯤ꯫ "ꯈꯪꯂꯕ꯭ꯔꯥ? ꯃꯁꯤ ꯄꯨꯝꯕ ꯂꯃꯟꯅꯤ꯫ ꯆꯦꯟꯅꯕ ꯈꯨꯗꯤꯡ ꯑꯩꯅ ꯂꯣꯏꯅ ꯃꯔꯤ ꯃꯔꯤ ꯍꯥꯠꯂꯛꯀꯅꯤ꯫ ꯑꯩꯒꯤ ꯄꯨꯟꯁꯤꯕꯨ ꯅꯈꯣꯏꯅ ꯀꯔꯤꯁꯨ ꯂꯩꯇꯅ ꯈꯟꯈꯤꯕ ꯅꯠꯇ꯭ꯔꯥ? ꯑꯗꯨꯒꯨꯝꯅ ꯑꯩꯅꯁꯨ ꯅꯈꯣꯏꯒꯤ ꯄꯨꯟꯁꯤꯕꯨ ꯀꯔꯤꯁꯨ ꯂꯩꯇꯅ ꯈꯜꯂꯤ꯫" ꯎꯖꯥꯎ ꯑꯗꯨꯒꯤ ꯃꯈꯣꯡꯗ ꯆꯪꯁꯤꯟꯗꯨꯅ ꯃꯔꯨꯝ ꯑꯃꯗ ꯑꯃꯨꯛ ꯊꯩꯖꯤꯟꯗꯨꯅ ꯂꯩꯈꯤꯔꯝꯃꯤ꯫ ꯃꯊꯪꯒꯤ ꯅꯨꯃꯤꯠꯅꯤ, ꯈꯨꯜ ꯂꯩꯀꯥꯏ ꯑꯗꯨꯗ ꯇꯣꯝꯕꯨꯡꯒꯤ ꯍꯛꯆꯥꯡꯅ ꯁꯤꯗꯨꯅ ꯇꯥꯗꯨꯅ ꯂꯩꯔꯝꯂꯦ ꯍꯥꯏꯅ ꯋꯥ ꯋꯥ ꯂꯥꯎꯔꯝꯃꯤ꯫ ꯄꯥꯎ ꯑꯁꯤꯕꯨ ꯑꯃꯗꯒꯤ ꯑꯃ ꯃꯊꯪ ꯃꯊꯪ ꯁꯟꯗꯣꯛꯈꯤꯗꯨꯅ ꯃꯐꯝ ꯑꯗꯨꯗ ꯈꯨꯟꯖꯥ ꯃꯤꯌꯥꯝꯅ ꯇꯤꯟꯗꯨꯅ ꯂꯩꯔꯝꯃꯤ꯫ ꯅꯨꯄꯥ ꯑꯍꯜ ꯑꯃꯅ ꯍꯥꯏꯔꯛꯏ, "ꯃꯍꯥꯛꯀꯤ ꯃꯤꯁꯤ ꯑꯁꯦ ꯌꯥꯝꯅ ꯆꯤꯡꯅꯅꯤꯡꯉꯥꯏ ꯑꯣꯏ꯫ ꯃꯊꯟꯇ ꯁꯤꯖꯕꯁꯨ ꯃꯥꯟꯗꯦ꯫ ꯀꯅꯥꯒꯨꯝꯕ ꯑꯃꯅ ꯍꯥꯠꯈꯤꯕ ꯃꯥꯜꯂꯤ꯫" ꯇꯣꯝꯕꯨꯡꯒꯤ ꯑꯁꯤꯕ ꯍꯛꯆꯥꯡ ꯑꯗꯨꯗ ꯃꯍꯥꯛꯀꯤ ꯃꯈꯣꯔꯤ ꯃꯄꯥꯗ ꯉꯥꯡꯁꯪ ꯉꯥꯡꯅ ꯗꯥꯛꯐꯝ ꯇꯥꯏ꯫ ꯗꯥꯛꯐꯝ ꯑꯗꯨꯅ ꯍꯦꯟꯅ ꯆꯤꯡꯅꯕ ꯍꯥꯏꯕꯗꯨ ꯑꯣꯏꯍꯜꯂꯤ꯫ ꯅꯨꯄꯤ ꯑꯃꯅ, "ꯏꯕꯨꯡꯉꯣ ꯇꯣꯝꯕꯨꯡ ꯍꯣꯏꯒꯤ ꯀꯥꯡꯕꯨ ꯈꯔ ꯍꯦꯛ ꯍꯦꯛ ꯅꯨꯃꯤꯗꯥꯡꯒꯤ ꯃꯇꯝꯗ ꯍꯤꯗꯥꯛ ꯉꯥꯎꯗꯨꯅ ꯃꯥꯏꯀꯩ ꯁꯣꯝꯗ ꯆꯠꯄꯅꯤ꯫ ꯃꯈꯣꯏꯗ ꯑꯃꯨꯛꯇ ꯍꯪꯉꯨꯁꯤ, ꯑꯗꯨꯒ ꯀꯔꯤ ꯀꯔꯝ ꯇꯧꯕꯅꯣ ꯍꯥꯏꯕꯗꯣ ꯈꯟꯅꯅꯕ꯫" ꯃꯐꯝ ꯑꯗꯨꯗ ꯇꯣꯝꯕꯨꯡꯒ ꯂꯨꯅ ꯇꯤꯟꯅꯕ ꯂꯨꯈꯣꯏ ꯀꯧꯕ ꯅꯨꯄꯥ ꯑꯃꯒ ꯊꯦꯝꯕ ꯀꯧꯕ ꯅꯨꯄꯥ ꯑꯃꯒꯁꯨ ꯂꯥꯛꯇꯨꯅ ꯂꯩꯔꯔꯦ꯫ ꯃꯈꯣꯏ ꯑꯅꯤꯅ ꯁꯨꯝꯅ ꯍꯥꯏꯅꯩ, "ꯏꯇꯥꯎꯒ ꯉꯔꯥꯡ ꯑꯩꯈꯣꯏ ꯍꯤꯗꯥꯛ ꯊꯛꯄ ꯆꯠꯂꯨꯕꯗꯒꯤ ꯍꯜꯂꯛꯏ꯫ ꯃꯍꯥꯛꯁꯨ ꯃꯍꯥꯛꯀꯤ ꯃꯌꯨꯝꯗ ꯁꯨꯝ ꯆꯪꯍꯧꯔꯦ꯫ ꯑꯩꯈꯣꯏꯁꯨ ꯑꯩꯈꯣꯏꯒꯤ ꯌꯨꯝ ꯇꯝꯅ ꯑꯗꯨꯝ ꯆꯠꯂꯤ꯫ ꯑꯗꯨꯒ ꯃꯍꯥꯛꯅ ꯁꯤꯗꯨꯅ ꯂꯩꯔꯝꯂꯤꯕꯁꯤꯃꯗꯤ ꯑꯩꯈꯣꯏ ꯇꯁꯦꯡꯅ ꯉꯛꯏ꯫ ꯃꯤꯍꯥꯠ ꯑꯁꯦ ꯌꯥꯝꯅ ꯆꯤꯡꯅꯅꯤꯡꯉꯥꯏ ꯑꯣꯏ꯫" ꯑꯍꯜ ꯅꯨꯄꯥ ꯑꯃꯅ, "ꯑꯍꯤꯡꯗꯒ ꯃꯍꯥꯛ ꯃꯊꯟꯇ ꯃꯐꯝ ꯑꯁꯤ ꯇꯝꯅꯒ ꯊꯣꯛꯂꯤꯕ ꯖꯥꯠꯂꯅꯦ?" "ꯃꯗꯨꯗꯤ ꯈꯪꯗꯦ꯫" ꯈꯨꯟꯖꯥꯁꯤꯡ ꯑꯗꯨ ꯑꯁꯤꯕ ꯍꯛꯆꯥꯡ ꯑꯗꯨꯒꯤ ꯃꯔꯝꯗ ꯋꯥ ꯀꯌꯥ ꯈꯟꯅꯔꯝꯃꯤ꯫ ꯃꯗꯨꯒꯤ ꯇꯨꯡꯗ ꯑꯁꯤꯕ ꯍꯛꯆꯥꯡ ꯑꯗꯨꯒꯤ ꯑꯔꯣꯏꯕ ꯃꯊꯧ ꯃꯉꯝꯁꯨ ꯄꯥꯡꯊꯣꯛꯈꯤꯔꯝꯃꯤ꯫ ꯑꯁꯤꯕ ꯍꯛꯆꯥꯡ ꯑꯗꯨꯒꯤ ꯂꯪꯂꯥ ꯂꯪꯖꯤꯜ ꯐꯪꯗꯅ ꯅꯨꯃꯤꯠ ꯈꯔꯅꯤ ꯑꯃꯁꯨ ꯍꯧꯖꯤꯟꯈꯤꯔꯝꯃꯤ꯫ ꯅꯨꯃꯤꯗꯥꯡꯒꯤ ꯈꯔ ꯈꯔ ꯃꯝꯁꯤꯟꯈ꯭ꯔꯕ ꯃꯇꯝ ꯑꯃꯈꯛꯅꯤ꯫ ꯃꯇꯝ ꯑꯁꯤꯗ ꯑꯃꯨꯛ ꯍꯩꯇꯣꯏ ꯄꯥꯝꯕꯤ ꯃꯔꯨꯝꯗꯒꯤ ꯊꯕꯥꯒꯤ ꯊꯋꯥꯏ ꯑꯗꯨ ꯊꯣꯛꯂꯛꯏ꯫ ꯎꯈꯥ ꯑꯗꯨꯒꯤ ꯃꯃꯥꯡꯗ ꯂꯦꯞꯇꯨꯅ ꯂꯩ ꯃꯆꯤꯜ ꯑꯗꯨꯗ ꯑꯃꯨꯛ ꯑꯁꯨꯝꯅ ꯍꯥꯏꯔꯛꯏ, "ꯉꯁꯤꯅ ꯅꯪꯒꯤꯁꯨ ꯑꯔꯣꯏꯕ ꯃꯇꯝ ꯍꯥꯏꯕꯗꯨ ꯑꯣꯏꯔꯒꯅꯤ꯫ ꯃꯊꯪ ꯃꯊꯪ ꯑꯩꯅ ꯂꯃꯟ ꯂꯣꯏꯅ ꯈꯨꯝꯒꯅꯤ꯫" ꯊꯕꯥꯒꯤ ꯊꯋꯥꯏꯅ ꯄꯥꯝꯕꯤ ꯑꯗꯨꯒꯤ ꯃꯈꯣꯡꯗ ꯐꯝꯊꯗꯨꯅ ꯅꯨꯡꯁꯤꯕ ꯈꯣꯟꯖꯦꯜ ꯑꯃꯗ ꯇꯞꯂꯞꯅ ꯏꯁꯩ ꯁꯛꯇꯨꯅ ꯂꯩꯔꯤ꯫ ꯇꯟꯖꯥ ꯑꯗꯨꯗ ꯂꯨꯈꯣꯏ ꯀꯧꯕ ꯅꯨꯄꯥ, ꯅꯨꯄꯤ ꯊꯤꯔꯕ ꯅꯨꯄꯥ ꯑꯗꯨ ꯍꯤꯗꯥꯛ ꯉꯥꯎꯗꯨꯅ ꯍꯥꯏꯔꯪ ꯍꯥꯏꯔꯪ ꯇꯧꯔꯒ ꯂꯥꯛꯂꯝꯃꯤ, ꯃꯆꯤꯜ ꯑꯗꯨꯗ ꯃꯨꯔꯨꯝ ꯃꯨꯔꯨꯝ ꯁꯣꯜꯂꯤ꯫ ꯃꯍꯥꯛꯅ ꯁꯨꯝ ꯂꯥꯛꯄꯅ ꯂꯝꯍꯥꯡ ꯑꯗꯨꯒꯤ ꯍꯩꯇꯣꯏ ꯄꯥꯝꯕꯤꯅ ꯍꯧꯔꯤꯕ ꯃꯐꯝ ꯑꯗꯨꯗ ꯆꯞ ꯂꯦꯞꯄꯤ꯫ ꯑꯗꯨꯒ ꯃꯄꯨꯛꯅꯤꯡꯗ ꯈꯜꯂꯤ, "ꯑꯩꯒꯤ ꯏꯇꯥꯎ ꯇꯣꯝꯕꯨꯡꯅ ꯃꯐꯝ ꯑꯁꯤꯗ ꯁꯤꯈꯤꯕꯗꯣ ꯑꯩ ꯌꯥꯝ ꯆꯤꯡꯅꯩ꯫ ꯃꯗꯨꯒꯤ ꯊꯕꯥ ꯍꯥꯏꯕꯤ ꯅꯨꯄꯤꯗꯨꯅ ꯍꯥꯠꯄ ꯁꯣꯏꯗꯅ ꯑꯣꯏꯔꯝꯒꯅꯤ꯫ ꯃꯐꯝ ꯑꯁꯤꯗꯅꯤ ꯃꯍꯥꯛꯄꯨ ꯑꯩꯈꯣꯏꯅ..." ꯆꯩꯔꯛ ꯑꯁꯤꯗ ꯃꯍꯥꯛꯀꯤ ꯃꯅꯥꯀꯣꯡ ꯑꯅꯤꯗ ꯏꯁꯩꯒꯤ ꯈꯣꯟꯖꯦꯜ ꯑꯃꯈꯛ ꯇꯥꯔꯛꯂꯝꯃꯤ꯫ "ꯑꯦ, ꯏꯁꯩ ꯁꯛꯄꯒꯤ ꯃꯈꯣꯜꯅꯤꯅꯦ꯫ ꯀꯅꯥꯅꯣ ꯂꯝꯍꯥꯡ ꯑꯁꯤꯗ ꯏꯁꯩ ꯁꯛꯂꯤꯁꯤꯕꯨ? ꯅꯨꯄꯤꯁꯨ ꯃꯥꯜꯂꯤ꯫" ꯃꯃꯥꯏ ꯑꯗꯨ ꯂꯩ ꯂꯩꯗꯨꯅ ꯌꯦꯡꯂꯨꯕꯗ ꯍꯩꯇꯣꯏ ꯄꯥꯝꯕꯤ ꯑꯗꯨꯒꯤ ꯃꯈꯣꯡꯗ ꯅꯨꯄꯤ ꯑꯃꯅ ꯐꯝꯗꯨꯅ ꯂꯩꯕꯗꯨ ꯎꯔꯝꯃꯤ꯫ "ꯅꯨꯄꯤꯅꯤꯅꯦ, ꯑꯗꯨꯁꯨ ꯂꯝꯍꯥꯡ ꯑꯁꯤꯗ꯫" ꯅꯨꯄꯤ ꯑꯗꯨꯕꯨ ꯎꯕꯗ ꯃꯍꯥꯛꯀꯤ ꯍꯤꯗꯥꯛ ꯉꯥꯎꯕꯗꯨ ꯈꯖꯤꯛ ꯍꯟꯈꯤꯕꯒꯨꯝ ꯇꯧꯏ꯫ ꯃꯍꯥꯛ ꯋꯥꯈꯜ ꯑꯃꯒ ꯂꯣꯏꯅꯅ ꯎ ꯑꯗꯨꯒꯤ ꯃꯅꯥꯛꯇ ꯆꯪꯁꯤꯜꯂꯤ, ꯅꯨꯄꯤ ꯑꯗꯨꯕꯨ ꯌꯦꯡꯗꯨꯅ ꯍꯥꯏ, "ꯅꯪꯕꯨ ꯀꯅꯥꯅꯣ? ꯂꯝꯍꯥꯡ ꯑꯁꯤꯗ ꯏꯁꯩ ꯁꯛꯏꯕ ꯅꯪꯕꯨ, ꯅꯪꯕꯨ ꯃꯐꯝ ꯑꯁꯤꯕꯨ ꯀꯤꯗꯕ꯭ꯔꯣ?" "ꯏꯕꯨꯡ, ꯃꯐꯝ ꯑꯁꯤꯗ ꯀꯔꯤꯕꯨ ꯂꯩꯕꯒꯦ? ꯀꯔꯤꯒꯤ ꯑꯩꯅ ꯃꯐꯝ ꯑꯁꯤꯕꯨ ꯀꯤꯒꯗꯧꯔꯤꯕꯅꯣ?" "ꯃꯐꯝ ꯑꯁꯤ ꯍꯥꯏꯕ, ꯀꯩꯁꯨ ꯂꯩꯇꯦꯗ꯫ ꯂꯝꯍꯥꯡ ꯑꯣꯏꯕꯁꯤꯗ ꯑꯗꯨ ꯀꯤꯗ꯭ꯔꯥ ꯍꯪꯕꯩ ꯋꯥꯅꯤ꯫ ꯑꯗꯣ, ꯅꯪꯕꯨ ꯈꯨꯜ ꯑꯁꯤꯒꯤ ꯃꯤꯔꯣ? ꯅꯠꯇ꯭ꯔꯒꯅ ꯀꯅꯥꯅꯣ?" "ꯑꯩꯕꯨ ꯃꯁꯛ ꯈꯪꯕꯤꯗꯕ꯭ꯔꯥꯅꯦ? ꯑꯩꯗꯤ ꯅꯪꯕꯨ ꯃꯁꯛ ꯃꯨꯟꯅ ꯈꯪꯉꯤꯗ꯫ ꯑꯩꯉꯣꯟꯗ ꯃꯨꯟꯅ ꯌꯦꯡꯉꯣ꯫" ꯂꯨꯈꯣꯏꯅ ꯅꯨꯄꯤ ꯑꯗꯨꯒꯤ ꯃꯁꯛ ꯑꯗꯨꯕꯨ ꯃꯨꯟꯅ ꯌꯦꯡꯉꯤ꯫ ꯌꯦꯡꯂ ꯌꯦꯡꯂꯒ ꯃꯤꯁꯛ ꯑꯃ ꯁꯨꯝ ꯁꯨꯝ ꯃꯥꯟꯁꯤꯜꯂꯛꯂꯤ꯫ ꯃꯍꯥꯛꯅ ꯍꯥꯏꯔꯛꯏ, "ꯅꯪꯕꯨ ꯊꯕꯥꯔꯣ?" "ꯅꯠꯇꯦ, ꯊꯕꯥꯒ ꯃꯥꯟꯅꯕꯅꯤ꯫ ꯑꯩꯗꯤ ꯊꯕꯥ ꯅꯠꯇꯤꯌꯦ꯫" "ꯊꯕꯥ ꯅꯠꯇꯦ, ꯊꯕꯥꯒ ꯃꯥꯟꯅꯕꯅꯤ ꯍꯥꯏꯕ? ꯑꯗꯨꯗꯤ ꯍꯥꯏꯌꯨ, ꯅꯪꯅ ꯃꯐꯝ ꯑꯁꯤꯗ ꯀꯔꯝ ꯇꯧꯅ ꯂꯩꯔꯤꯕ?" "ꯑꯩꯒꯤ ꯃꯣꯡꯐꯝ ꯑꯁꯤꯗ ꯑꯩꯅ ꯂꯩꯇꯅ ꯀꯗꯥꯏꯗ ꯂꯩꯔꯨꯒꯅꯤ? ꯇꯥ ꯂꯨꯈꯣꯏ, ꯅꯨꯡꯁꯤꯕꯅꯤꯀꯣ ꯅꯨꯃꯤꯠꯇꯣ꯫ ꯅꯨꯃꯤꯠꯇꯨꯒꯤ ꯆꯤꯛꯂꯕ ꯃꯇꯝ ꯑꯗꯨꯗ ꯄꯣꯝꯖꯔꯤꯕꯤ ꯂꯩꯔꯥꯡ ꯑꯩꯕꯨ ꯅꯈꯣꯏꯅ ꯂꯩꯈꯣꯛꯇꯒꯤ ꯍꯦꯛꯇꯠꯄꯤꯈꯤꯕꯅꯤꯀꯣ꯫" "ꯅꯪ ꯊꯕꯥꯅꯤ, ꯅꯪ ꯑꯁꯦꯡꯕ ꯊꯕꯥꯅꯤ꯫ ꯃꯇꯧ ꯀꯔꯝꯅ ꯅꯪꯅ ꯑꯃꯨꯛ ꯍꯤꯡꯂꯝꯂꯤꯕꯅꯣ? ꯍꯥꯏꯌꯨ, ꯅꯪ ꯃꯤꯔꯥ ꯅꯠꯇ꯭ꯔꯒ ꯊꯋꯥꯏꯔꯥ?" "ꯑꯩ ꯑꯁꯦ ꯍꯧꯖꯤꯛꯁꯨ ꯃꯤ ꯑꯣꯏꯔꯝꯕ ꯇꯥꯔꯕꯗꯤ ꯅꯪꯅ ꯑꯩꯕꯨ ꯁꯔꯥꯛ ꯇꯝꯕꯤꯒꯦ ꯑꯁꯤ ꯅꯠꯇ꯭ꯔꯥ? ꯑꯗꯨꯕꯨ ꯑꯩꯒꯤ ꯀꯥꯏꯔꯕ ꯊꯃꯣꯏ ꯑꯁꯤꯅ ꯅꯨꯃꯤꯠ ꯑꯗꯨꯕꯨ ꯍꯟꯖꯤꯟ ꯍꯟꯖꯤꯟ ꯅꯤꯡꯁꯤꯡ, ꯉꯁꯤꯁꯨ ꯇꯦꯡꯊꯥꯔꯤ꯫ ꯅꯪꯅ ꯇꯥꯔꯤꯕ ꯈꯣꯟꯖꯦꯜ ꯑꯗꯣ ꯏꯁꯩ ꯁꯛꯄꯒꯤ ꯈꯣꯟꯖꯦꯜ ꯅꯠꯇꯦ, ꯇꯦꯡꯊꯥꯕꯒꯤꯅꯦ꯫ ꯀꯔꯤꯒꯤ ꯅꯪꯅ ꯃꯗꯨ ꯈꯪꯗꯦ? ꯑꯩ ꯑꯁꯦ ꯊꯋꯥꯏꯅꯦ꯫ ꯅꯈꯣꯏꯅ ꯍꯥꯠꯇꯣꯛꯄꯤꯈ꯭ꯔꯕ ꯊꯕꯥꯒꯤ ꯊꯋꯥꯏꯅꯦ꯫ ꯅꯪꯒꯤ ꯅꯇꯥꯎ ꯇꯣꯝꯕꯨꯡꯁꯨ ꯑꯩꯅ ꯃꯐꯝ ꯑꯁꯤꯗ ꯍꯥꯠꯈꯤꯕꯅꯤ꯫ ꯃꯤꯍꯥꯠ ꯑꯗꯨꯒ ꯆꯞ ꯃꯥꯟꯅꯅ ꯅꯪꯕꯨꯁꯨ ꯉꯁꯤ ꯑꯩꯅ ꯍꯥꯠꯀꯅꯤ꯫" ꯋꯥꯐꯝ ꯑꯁꯤꯗ ꯂꯨꯈꯣꯏꯗꯤ ꯄꯥꯈꯠꯄꯅ ꯂꯣꯏꯈ꯭ꯔꯦ꯫ ꯃꯊ꯭ꯋꯥꯏꯇꯕꯨ ꯍꯤꯡꯂꯕꯗꯤ ꯈꯟꯗꯨꯅ ꯍꯥꯏꯔꯛꯏ, "ꯊꯕꯥ, ꯑꯩꯈꯣꯏ ꯅꯉꯣꯟꯗ ꯌꯥꯝ ꯂꯥꯟꯈ꯭ꯔꯦ꯫ ꯑꯩꯈꯣꯏꯕꯨ ꯑꯝꯇ ꯉꯥꯛꯄꯤꯌꯨ꯫ ꯑꯩꯒꯤ ꯊꯋꯥꯏꯁꯤ ꯑꯝꯇ ꯀꯟꯕꯤꯌꯨ꯫" "ꯅꯊ꯭ꯋꯥꯏ ꯃꯆꯥꯗꯨ ꯍꯤꯡꯅꯤꯡꯉꯤ ꯅꯠꯇ꯭ꯔꯥ? ꯅꯨꯃꯤꯠ ꯑꯗꯨꯗ ꯑꯩꯅ ꯅꯈꯣꯏꯒꯤ ꯅꯐꯝꯗ ꯀꯌꯥꯔꯛ ꯍꯟꯅ ꯍꯥꯏꯖꯕꯗ ꯑꯩꯒꯤ ꯋꯥ ꯑꯃ ꯐꯥꯎꯕ ꯅꯈꯣꯏꯅ ꯇꯥꯈꯤꯗꯕ꯫ ꯃꯗꯨꯒꯤ ꯃꯍꯨꯠ ꯑꯩꯕꯨ ꯅꯨꯄꯤꯅꯤ, ꯄꯥꯡꯒꯜ ꯁꯣꯜꯂꯤ ꯍꯥꯏꯗꯨꯅ ꯅꯈꯣꯏꯁꯤꯡꯅ ꯂꯧ ꯇꯨꯅꯗꯨꯅ ꯁꯦꯡꯂꯕ ꯑꯩꯒꯤ ꯍꯛꯆꯥꯡ ꯑꯁꯦ ꯑꯃꯨꯕ ꯀꯥꯂꯤꯅ ꯄꯨꯝꯇꯩ ꯇꯩꯁꯤꯟꯈꯤꯕ ꯅꯠꯇ꯭ꯔꯥ? ꯃꯇꯝ ꯑꯗꯨꯗ ꯑꯩꯅ ꯐꯪꯈꯤꯕ ꯆꯩꯅꯥ ꯅꯈꯣꯏꯅ ꯈꯪꯕꯤꯈꯤꯕ꯭ꯔꯥ? ꯑꯩꯅ ꯅꯈꯣꯏꯕꯨꯁꯨ ꯂꯣꯏꯅ ꯍꯥꯠꯀꯅꯤ꯫" ꯊꯕꯥꯒꯤ ꯊꯋꯥꯏꯅ ꯂꯨꯈꯣꯏꯕꯨ ꯃꯈꯣꯔꯤ ꯃꯦꯠꯇꯨꯅ ꯃꯐꯝ ꯑꯗꯨꯗ ꯍꯥꯠꯇꯣꯛꯂꯝꯃꯤ꯫ ꯑꯗꯨꯒ ꯃꯈꯨ ꯈꯨꯗ ꯀꯨꯟꯗꯨꯅ ꯍꯤꯛ ꯍꯤꯛ ꯀꯞꯂꯝꯃꯤ꯫ ꯅꯤꯡꯁꯤꯡꯂꯛꯏ ꯅꯨꯃꯤꯠꯇꯨ ꯃꯌꯦꯛ ꯂꯥꯅ꯫ ꯃꯝꯁꯤꯟꯈ꯭ꯔꯕ ꯃꯇꯝꯅꯤ꯫ ꯀꯣꯅꯨꯡꯒꯤ ꯂꯝꯕꯤ ꯑꯗꯨꯗ ꯊꯕꯥꯒ ꯃꯍꯥꯛꯀꯤ ꯃꯇꯥꯔꯣꯏ ꯂꯥꯡꯂꯦꯟꯒ ꯃꯌꯨꯝꯗ ꯍꯜꯂꯛꯂꯝꯃꯤ꯫ ꯀꯣꯅꯨꯡꯗ ꯊꯧꯔꯝ ꯑꯃ ꯄꯥꯡꯊꯣꯛꯄꯅ ꯃꯔꯝ ꯑꯣꯏꯗꯨꯅ ꯅꯨꯃꯤꯠ ꯑꯗꯨꯃꯗꯤ ꯈꯔ ꯊꯦꯡꯅ ꯍꯜꯂꯛꯄ ꯇꯥꯈꯤ꯫ ꯂꯝꯕꯤ ꯑꯗꯨꯗ ꯆꯠꯅ ꯆꯠꯅ ꯂꯥꯡꯂꯦꯟꯅ ꯍꯥꯏꯔꯛꯏ, "ꯏꯇꯥ, ꯅꯨꯃꯤꯠꯅ ꯇꯥꯁꯤꯟꯈꯤꯕꯁꯨ ꯀꯨꯏꯔꯦ꯫ ꯃꯇꯝ ꯑꯁꯦ ꯈꯔꯗꯤ ꯊꯦꯡꯂꯝꯒꯗꯕ ꯃꯥꯜꯂꯤ꯫ ꯅꯪꯅꯦ, ꯉꯁꯤ ꯑꯁꯤꯃꯗꯤ ꯑꯩꯈꯣꯏꯒꯤꯗ ꯂꯦꯛꯈ꯭ꯔꯣꯕ, ꯍꯌꯦꯡ ꯑꯌꯨꯛ ꯉꯟꯅ ꯍꯜꯂꯣ꯫" "ꯃꯗꯨ ꯅꯨꯡꯉꯥꯏꯔꯣꯏꯌꯦ ꯏꯇꯥ꯫ ꯉꯁꯤ ꯑꯁꯦ ꯅꯨꯃꯤꯠꯁꯨ ꯇꯠꯅꯩ꯫ ꯑꯩ ꯌꯨꯝꯗ ꯑꯗꯨꯝ ꯍꯟꯖꯈꯤꯒꯦ꯫" "ꯃꯗꯨ ꯅꯨꯡꯉꯥꯏꯒꯗꯕ ꯃꯥꯟꯗꯦꯃꯤ ꯏꯇꯥ꯫ ꯅꯈꯣꯏꯒꯤ ꯈꯨꯜ ꯑꯗꯨꯗꯤ ꯂꯝꯍꯥꯡ ꯑꯃꯁꯨ ꯑꯃꯨꯛ ꯐꯥꯎꯔꯤꯗꯣ꯫ ꯑꯃꯝꯕꯁꯤꯗ ꯅꯨꯄꯤ ꯅꯪꯅ ꯀꯔꯝꯅ ꯂꯝꯍꯥꯡ ꯑꯗꯨꯕꯨ ꯐꯥꯎꯗꯨꯅ ꯆꯠꯀꯗꯧꯔꯤꯕꯅꯣ?" "ꯄꯪꯊꯦꯡ ꯊꯦꯡꯕꯁꯨ ꯅꯠꯇ꯭ꯔꯦꯗ꯫ ꯀꯩꯊꯦꯜꯗ ꯄꯣꯠꯐꯝ ꯐꯝꯕꯤꯁꯤꯡꯅ ꯃꯌꯨꯝꯗ ꯍꯟꯅꯕ ꯃꯇꯝꯅꯤ꯫ ꯂꯝꯍꯥꯡ ꯑꯣꯏꯔꯕꯁꯨ ꯀꯩꯁꯨ ꯇꯧꯔꯣꯏ꯫ ꯑꯩ ꯑꯗꯨꯝ ꯆꯠꯈꯤꯒꯦ꯫" ꯑꯩꯅ ꯊꯤꯟꯕꯤꯒꯦ ꯍꯥꯏꯔꯕꯁꯨ ꯅꯈꯣꯏꯒꯤ ꯌꯨꯝꯗꯤ ꯐꯅ ꯌꯥꯝ ꯂꯥꯞꯂꯤ꯫ ꯏꯇꯥ, ꯌꯥꯝꯅ ꯐꯔꯛ ꯇꯥꯅꯤ꯫ ꯉꯁꯤꯁꯤꯃꯗꯤ ꯑꯩꯈꯣꯏꯗ ꯂꯦꯛꯈ꯭ꯔ ꯁꯦꯝꯅꯤ꯫ ꯅꯪꯅꯗꯤ ꯑꯗꯨꯝꯅ ꯍꯥꯏꯔꯤꯕ, ꯂꯥꯏꯔꯕ ꯌꯨꯝ ꯑꯗꯨꯗ ꯁꯣꯜꯂꯕꯤ ꯏꯃꯥꯗꯣ ꯃꯆꯥ ꯑꯩꯕꯨ ꯍꯜꯂꯛꯇ꯭ꯔꯦ ꯍꯥꯏꯗꯅ ꯌꯥꯝꯅ ꯋꯥꯅ ꯉꯥꯏꯔꯝꯈꯤꯒꯅꯤ꯫ ꯃꯁꯥ ꯑꯗꯨꯁꯨ ꯅꯥꯔꯤꯕꯅꯤ꯫ ꯑꯗꯨꯒꯤꯁꯨ ꯃꯊꯛꯇ ꯐꯠꯇꯕ ꯅꯨꯃꯤꯠ ꯑꯃꯗ ꯑꯇꯣꯞꯄ ꯌꯨꯝꯗ ꯂꯦꯛꯄ ꯍꯥꯏꯕꯁꯦ ꯌꯨꯝꯒꯤ ꯑꯍꯜ ꯂꯃꯟꯁꯤꯡꯅ ꯌꯥꯝꯅ ꯌꯥꯗꯕꯅꯤ꯫ ꯑꯩ ꯑꯗꯨꯝ ꯆꯠꯈ꯭ꯔꯒꯦ, ꯅꯪ ꯁꯥꯎꯔꯅꯨꯕ꯫ ꯊꯕꯥꯅ ꯌꯥꯃꯟꯗꯕꯗꯒꯤ ꯃꯍꯥꯛ ꯃꯊꯟꯇ ꯃꯌꯨꯝꯗ ꯍꯜꯂꯛꯂꯝꯃꯤ꯫ ꯂꯥꯡꯂꯦꯟꯗꯤ ꯃꯌꯨꯝꯗ ꯂꯩꯍꯧꯔꯦ꯫ ꯊꯕꯥꯅ ꯑꯃꯝꯕ ꯃꯔꯛ ꯑꯗꯨꯗ ꯃꯊꯃꯣꯏꯗ ꯄꯥꯈꯠꯄ ꯑꯃꯗꯤ ꯑꯀꯤꯕ ꯑꯃꯒ ꯂꯣꯏꯅꯅ ꯆꯠꯂꯤ꯫ ꯆꯠꯂꯤꯕ ꯂꯝꯕꯤ ꯑꯗꯨ ꯈꯨꯜ ꯇꯥꯕ ꯂꯝꯕꯤ ꯑꯃꯅꯤ꯫ ꯈꯨꯜ ꯑꯁꯤꯒꯤ ꯃꯃꯥꯡꯗ ꯇꯨꯔꯦꯜ ꯑꯃ ꯂꯩ꯫ ꯇꯨꯔꯦꯜꯒꯤ ꯃꯃꯥꯡꯗ ꯂꯩꯔꯤꯕ ꯈꯨꯜ ꯑꯗꯨ ꯊꯕꯥꯒꯤ ꯃꯌꯨꯝꯅꯤ꯫ ꯊꯕꯥ ꯑꯗꯨꯃꯛ ꯆꯠꯂꯤ꯫ ꯁꯤꯊꯔꯛꯄ ꯊꯥꯖ ꯑꯣꯏꯕꯅ ꯃꯉꯥꯜꯗꯤ ꯀꯌꯥ ꯐꯪꯗ꯭ꯔꯦ꯫ ꯇꯟꯖꯥ ꯑꯗꯨꯗ ꯃꯍꯥꯛꯀꯤ ꯃꯅꯥꯀꯣꯡ ꯑꯅꯤꯗ ꯇꯥꯏꯕꯪ ꯃꯤꯅ ꯋꯥ ꯉꯥꯡꯅꯕꯒꯤ ꯃꯈꯣꯜ ꯇꯥꯔꯛꯂꯝꯃꯤ꯫ "ꯏꯕꯨꯡ ꯏꯄ꯭ꯋꯥ ꯈꯔ ꯂꯩꯕ ꯃꯥꯜꯂꯤ꯫ ꯐꯔꯦꯗ, ꯂꯝꯍꯥꯡ ꯑꯁꯤꯗ ꯏꯊꯟꯇ ꯆꯠꯄꯁꯦ ꯌꯥꯝꯅ ꯀꯤꯔꯕꯅꯤ꯫ ꯃꯈꯣꯏ ꯂꯩꯔꯕꯗꯤ ꯐꯔꯦ꯫" ꯑꯁꯨꯝꯅ ꯏꯆꯝ ꯆꯝꯅ ꯈꯟꯗꯣꯛꯇꯨꯅ ꯆꯠꯂꯤ꯫ ꯁꯣꯝꯗꯅ ꯂꯝꯍꯥꯡ ꯑꯗꯨꯗ ꯍꯧꯕ ꯍꯩꯇꯣꯏ ꯄꯥꯝꯕꯤ ꯑꯗꯨꯒꯤ ꯃꯈꯣꯡꯗ ꯍꯤꯗꯥꯛ ꯉꯥꯎꯔꯕ ꯇꯣꯝꯕꯨꯡ, ꯂꯨꯈꯣꯏ ꯑꯃꯗꯤ ꯊꯦꯝꯕ ꯋꯥꯔꯤ ꯁꯥꯟꯅꯗꯨꯅ ꯂꯩ꯫ ꯅꯨꯃꯤꯠ ꯈꯨꯗꯤꯡꯒꯤ ꯍꯤꯗꯥꯛ ꯉꯥꯎꯗꯨꯅ ꯃꯈꯣꯏꯒꯤ ꯐꯝꯐꯝꯅꯤ ꯎꯈꯥ ꯑꯁꯤ꯫ ꯑꯁꯨꯝꯅ ꯋꯥꯔꯤ ꯁꯥꯔꯤꯉꯩꯁꯤꯗ ꯂꯝꯕꯤ ꯑꯗꯨꯗ ꯅꯨꯄꯤ ꯑꯃꯅ ꯆꯠꯂꯤꯕꯗꯨ ꯃꯈꯣꯏ ꯑꯍꯨꯝꯅ ꯎꯔꯛꯂꯝꯃꯤ꯫ ꯇꯣꯝꯕꯨꯡꯅ ꯍꯥꯏꯔꯛꯏ, "ꯑꯥꯏ, ꯏꯇꯥꯎ, ꯅꯨꯄꯤꯅꯤꯅꯦ ꯁꯤꯗꯤ꯫" "ꯍꯣꯏꯅꯦꯍꯦ, ꯑꯃꯝꯕꯁꯤꯗ꯫ ꯏꯇꯥꯎ, ꯑꯃꯨꯛꯇ ꯆꯪꯁꯤꯟꯁꯤ ꯂꯥꯎ ꯍꯦ, ꯑꯗꯨꯒ ꯍꯦꯛꯇ ꯐꯥꯁꯤ꯫" ꯇꯣꯝꯕꯨꯡ, ꯂꯨꯈꯣꯏ ꯑꯃꯗꯤ ꯊꯦꯝꯕꯅ ꯂꯝꯕꯤꯗ ꯆꯠꯂꯤꯕ ꯅꯨꯄꯤ ꯑꯗꯨꯒꯤ ꯃꯃꯥꯡꯗ ꯊꯠꯆꯤꯜꯂꯤ꯫ ꯑꯗꯨꯒ ꯅꯨꯄꯤ ꯑꯗꯨꯕꯨ ꯌꯦꯡꯗꯨꯅ ꯍꯥꯏꯔꯛꯏ, "ꯑꯃꯝꯕꯁꯤꯗ ꯅꯪꯕꯨ ꯀꯥꯏ ꯆꯠꯂꯨꯏꯅꯣ? ꯑꯩꯈꯣꯏ ꯊꯤꯟꯕꯤꯒꯦꯗꯅ꯫" ꯂꯨꯈꯣꯏꯅ, "ꯅꯪꯕꯨ ꯀꯣꯅꯨꯡꯗ ꯊꯕꯛ ꯇꯧꯕ ꯇꯨꯔꯦꯜ ꯋꯥꯡꯃꯒꯤ ꯊꯕꯥ ꯍꯥꯏꯕꯤ ꯂꯩꯁꯥꯕꯤꯗꯨ ꯅꯠꯇ꯭ꯔꯅꯦ?" ꯊꯕꯥ ꯅꯨꯄꯥ ꯑꯍꯨꯝ ꯑꯗꯨꯒꯤ ꯃꯇꯧꯗꯨ ꯌꯥꯝꯅ ꯍꯩꯅꯗꯦ꯫ ꯃꯁꯥ ꯃꯊꯟꯇ ꯄꯥꯈꯠꯆꯕꯁꯨ ꯐꯥꯎꯏ꯫ ꯊꯦꯝꯕꯅ, "ꯅꯁꯥꯒ ꯇꯥꯁꯤꯜꯂꯤꯕꯗꯨꯕꯨ ꯀꯔꯤꯅꯣ? ꯅꯪꯒꯤꯁꯦ ꯑꯩꯈꯣꯏꯕꯨ ꯀꯤꯔꯤꯕ ꯍꯥꯏꯗꯨꯔꯣ? ꯀꯤꯔꯨꯅꯨ, ꯀꯤꯔꯨꯅꯨ꯫ ꯁꯦꯁꯦ, ꯑꯩ ꯋꯥ ꯍꯥꯏꯒꯦ꯫ ꯑꯁꯤꯒꯤ ꯍꯩꯇꯣꯏ ꯃꯈꯣꯡ ꯑꯁꯤꯗ ꯉꯥꯏꯍꯥꯛꯇ ꯐꯝꯃꯨꯁꯤ꯫ ꯑꯩꯈꯣꯏ ꯑꯍꯨꯝꯅ ꯅꯪꯕꯨ ꯅꯌꯨꯝ ꯌꯧꯅꯕ ꯊꯤꯟꯕꯤꯒꯗꯧꯔꯤꯕꯅꯤꯗ꯫ ꯑꯩꯒꯤ ꯂꯝꯕꯤ ꯊꯠꯀꯅꯨ, ꯑꯩ ꯏꯊꯟꯇ ꯆꯠꯆꯈ꯭ꯔꯒꯦ꯫ ꯁꯦ, ꯑꯩꯒꯤ ꯂꯝꯕꯤ ꯊꯥꯗꯣꯛꯎ꯫ ꯑꯁꯤ ꯍꯥꯏꯔꯒ ꯃꯈꯣꯡ ꯈꯣꯡꯊꯥꯡ ꯑꯗꯨ ꯊꯥꯡꯕ ꯍꯧꯏ꯫ ꯃꯗꯨꯗ ꯇꯣꯝꯕꯣꯡꯅ ꯊꯕꯥꯒꯤ ꯃꯈꯨꯗꯥꯡ ꯇꯥꯞ ꯐꯥꯏ꯫ ꯑꯩꯈꯣꯏꯅ ꯍꯥꯏꯔꯤꯕꯁꯤ ꯇꯥꯗꯕ꯭ꯔꯣ? ꯉꯥꯏꯍꯥꯛꯇꯪꯅꯤ, ꯀꯩꯗꯧꯔꯒꯦ? ꯑꯗꯨꯒ ꯅꯌꯨꯝ ꯌꯧꯅꯕ ꯑꯗꯨꯝ ꯊꯤꯟꯕꯤꯔꯗꯧꯅꯦꯕ꯫ ꯑꯩꯕꯨ ꯅꯨꯄꯤꯅꯦꯅ ꯎꯁꯤꯠꯇꯕ꯭ꯔꯥ? ꯅꯈꯣꯏꯕꯨ ꯅꯆꯜ ꯅꯆꯦꯒ ꯂꯩꯇꯕ꯭ꯔꯣ? ꯑꯩꯒꯤ ꯈꯨꯗꯥꯡꯁꯤ ꯌꯥꯝ ꯊꯨꯅ ꯊꯥꯗꯣꯛꯎ꯫ ꯑꯗꯨꯕꯨ ꯊꯕꯥꯅ ꯍꯥꯏꯖꯔꯤꯕ ꯋꯥꯍꯩ ꯑꯁꯤ ꯇꯥꯕꯒꯤ ꯃꯍꯨꯠꯇ ꯅꯨꯄꯥ ꯑꯍꯨꯝ ꯑꯗꯨꯅ ꯃꯈꯨꯠ ꯈꯨꯖꯦꯡ ꯑꯗꯨꯕꯨ ꯄꯥꯏꯗꯨꯅ ꯎ ꯑꯗꯨꯒꯤ ꯃꯈꯣꯡ ꯇꯝꯅ ꯆꯤꯡꯁꯤꯟꯈꯤꯔꯝꯃꯤ꯫ ꯊꯕꯥ ꯌꯥꯝꯅ ꯄꯥꯈꯠꯅ ꯀꯟꯅ ꯂꯥꯎꯏ꯫ ꯃꯗꯨꯗ ꯇꯣꯝꯕꯨꯡꯅ, "ꯃꯈꯣꯜ ꯑꯁꯤ ꯃꯤꯅ ꯇꯥꯈꯤꯒꯅꯤ꯫ ꯃꯆꯤꯟꯕꯥꯜꯁꯤ ꯑꯝꯇ ꯃꯦꯟꯁꯤꯜꯂꯨ꯫" ꯂꯨꯈꯣꯏꯅ ꯊꯕꯥꯒꯤ ꯃꯆꯤꯟꯕꯥꯜ ꯃꯦꯜꯂꯤ꯫ ꯃꯈꯣꯏ ꯑꯍꯨꯝꯅ ꯄꯣꯝꯁꯥꯅꯔꯤꯕꯤ ꯂꯩꯔꯥꯡ ꯃꯍꯥꯛꯄꯨ ꯂꯩꯔꯥꯡ ꯂꯩꯀꯥ ꯁꯦꯠꯇꯨꯅ ꯂꯩꯍꯤ ꯄꯦꯟꯅ ꯆꯨꯞꯂꯔꯤ꯫ ꯅꯨꯄꯥ ꯑꯣꯏꯕꯒꯤ ꯃꯄꯥꯡꯒꯜ ꯐꯨꯗꯣꯛꯇꯨꯅ ꯊꯃꯣꯏꯗ ꯐꯥꯎꯔꯛꯂꯤꯕ ꯏꯈꯧ ꯂꯥꯡꯕ ꯑꯗꯨꯃꯛ ꯐꯪꯅꯕꯒꯤꯗꯃꯛ ꯎꯄꯥꯏ ꯂꯩꯖꯗ꯭ꯔꯕꯤ ꯃꯍꯥꯛꯄꯨ ꯇꯦꯝꯁꯤꯟꯅꯔꯤ꯫ ꯀꯅꯥꯅꯁꯨ ꯎꯔꯔꯣꯏ ꯈꯪꯂꯔꯣꯏ ꯈꯟꯗꯨꯅ ꯈꯥꯡꯉꯣꯊꯛꯇ ꯂꯩꯔꯥꯡꯒꯤ ꯄꯨꯟꯁꯤꯕꯨ ꯃꯥꯡꯍꯟꯕꯤꯔꯦ꯫ ꯇꯣꯝꯕꯨꯡꯅ, "ꯅꯨꯄꯤ ꯑꯁꯤꯒꯤ ꯑꯁꯤꯕ ꯍꯛꯆꯥꯡ ꯑꯁꯤꯅ ꯀꯝꯗꯧꯕ?" ꯊꯦꯝꯕꯅ, "ꯃꯤꯅ ꯎꯍꯟꯈꯤꯕ ꯌꯥꯗꯦ꯫ ꯋꯥꯐꯝ ꯑꯁꯦ ꯍꯌꯦꯡ ꯀꯣꯟꯅ ꯌꯥꯝ ꯂꯨꯔꯛꯀꯅꯤ꯫ ꯑꯗꯨꯅ ꯃꯐꯝ ꯑꯁꯤꯗ ꯂꯩꯔꯤꯕ ꯑꯀꯨꯠꯄ ꯃꯐꯝ ꯑꯁꯤꯗ ꯑꯁꯤꯕ ꯍꯛꯆꯥꯡ ꯑꯁꯤ ꯐꯨꯝꯖꯤꯟꯈ꯭ꯔꯁꯤ꯫" ꯑꯁꯤ ꯍꯥꯏꯅꯗꯨꯅ ꯃꯈꯣꯏ ꯑꯍꯨꯝꯅ ꯊꯕꯥꯒꯤ ꯑꯁꯤꯕ ꯍꯛꯆꯥꯡ ꯑꯗꯨꯕꯨ ꯐꯨꯝꯖꯤꯜꯂꯝꯃꯤ꯫ ꯑꯗꯨꯒ ꯑꯃꯨꯛ ꯍꯥꯏꯅꯩ, "ꯑꯃꯠꯇꯅ ꯍꯥꯏꯗꯣꯛꯅꯔꯛꯄ ꯌꯥꯗꯦꯀꯣ꯫ ꯑꯩꯈꯣꯏ ꯑꯋꯥꯐꯝꯗ ꯇꯥꯒꯗꯧꯔꯤꯕꯅꯤ꯫" ꯋꯥ ꯄꯨꯝꯕ ꯃꯦꯟꯅꯔꯕ ꯇꯨꯡꯗ ꯃꯈꯣꯏ ꯑꯍꯨꯝꯗꯨ ꯃꯐꯝ ꯑꯗꯨꯕꯨ ꯊꯥꯗꯣꯛꯇꯨꯅ ꯃꯌꯨꯝꯗ ꯍꯟꯅꯈꯤꯔꯝꯃꯤ꯫ ꯁꯣꯝꯗꯅ ꯊꯕꯥꯒꯤ ꯊꯋꯥꯏ ꯑꯗꯨꯅ ꯍꯤꯛꯅ ꯍꯤꯛꯅ ꯇꯦꯡꯊꯥꯔꯤ꯫ ꯄꯤꯔꯥꯡꯇꯅ ꯃꯐꯝ ꯑꯗꯨ ꯄꯨꯝꯆꯣꯠ ꯆꯣꯠꯂꯤ꯫ ꯂꯩꯔꯣꯜ ꯆꯟꯈ꯭ꯔꯕ ꯃꯍꯥꯛꯀꯤ ꯍꯛꯆꯥꯡ ꯑꯗꯨꯕꯨ ꯌꯦꯡꯗꯨꯅ ꯅꯤꯡꯉꯝꯗꯅ ꯇꯦꯡꯊꯥꯖꯔꯤ꯫ ꯃꯊꯪꯒꯤ ꯅꯨꯃꯤꯠꯅꯤ꯫ ꯈꯨꯜ ꯂꯩꯀꯥꯏ ꯑꯗꯨꯒꯤ ꯃꯤꯑꯣꯏꯁꯤꯡꯅ ꯍꯩꯇꯣꯏ ꯄꯥꯝꯕꯤꯒꯤ ꯃꯈꯣꯡꯗ ꯑꯣꯟꯁꯤꯟꯗꯨꯅ ꯂꯩꯔꯤ꯫ ꯅꯨꯄꯥ ꯑꯃꯅ ꯑꯃꯨꯛ, "ꯃꯐꯝ ꯑꯁꯤꯗ ꯀꯔꯤ ꯂꯩꯕꯒꯦ ꯍꯥꯏꯕꯗꯨ ꯃꯨꯟꯅ ꯊꯤꯗꯣꯛꯁꯤ꯫ ꯂꯨꯈꯣꯏꯒꯤ ꯍꯛꯆꯥꯡ ꯑꯁꯤꯁꯨ ꯃꯍꯥꯛꯀꯤ ꯃꯧꯈꯔꯤꯗ ꯀꯔꯤꯒꯨꯝꯕ ꯑꯃꯅ ꯀꯟꯅ ꯃꯦꯠꯈꯥꯏꯈꯤꯕꯒꯤ ꯃꯃꯤ ꯇꯥꯏ꯫ ꯈꯨꯠꯁꯤ ꯑꯅꯤꯁꯤ ꯆꯞ ꯃꯥꯟꯅꯔꯤ꯫" ꯃꯌꯥꯝ ꯃꯔꯛ ꯑꯗꯨꯗ ꯊꯦꯝꯕꯁꯨ ꯌꯥꯎꯏ꯫ ꯊꯦꯝꯕꯅ ꯍꯥꯏꯔꯛꯏ, ꯑꯩꯒꯤ ꯏꯇꯥꯎ ꯑꯅꯤꯃꯛ ꯃꯐꯝ ꯑꯁꯤꯗ ꯂꯣꯏꯅ ꯁꯤꯔꯕ? ꯃꯊꯪ ꯃꯊꯪ꯫ ꯑꯗꯨꯗꯤ ꯑꯩꯒꯤꯁꯨ ꯑꯃꯨꯛ ꯌꯧꯔꯛꯂꯕ? ꯈꯨꯟꯖꯥ ꯃꯤꯌꯥꯝꯁꯤꯡ, ꯑꯩ ꯋꯥ ꯑꯝꯇ ꯍꯥꯏꯖꯒꯦ꯫ ꯂꯥꯟꯅꯗꯤ ꯂꯧꯕꯤꯒꯅꯨ꯫ ꯏꯇꯥꯎ ꯑꯅꯤꯁꯤꯒꯤ ꯃꯤꯁꯤ ꯑꯁꯤꯒꯤ ꯃꯔꯝ ꯑꯁꯤ ꯑꯩꯅ ꯆꯤꯡꯅꯖꯕ ꯑꯃ ꯂꯩ꯫ ꯃꯗꯨꯗꯤ ꯁꯤꯈ꯭ꯔꯕ ꯏꯇꯥꯎ ꯑꯅꯤ ꯑꯁꯤꯅ ꯑꯩꯉꯣꯟꯗ ꯅꯣꯡꯃ ꯑꯁꯨꯝꯅ ꯍꯥꯏꯔꯝꯃꯤ, "ꯃꯁꯤꯒꯤ ꯍꯩꯇꯣꯏ ꯄꯥꯝꯕꯤ ꯑꯁꯤꯒꯤ ꯃꯈꯣꯡ ꯃꯄꯥ ꯆꯞ ꯆꯥꯅ ꯑꯁꯤꯕ ꯍꯛꯆꯥꯡ ꯑꯃ ꯐꯨꯝꯃꯤ" ꯍꯥꯏꯗꯅ꯫ ꯃꯗꯨꯅ ꯍꯥꯠꯄ ꯁꯣꯏꯗꯅ ꯑꯣꯏꯔꯝꯒꯅꯤ꯫ ꯀꯔꯤ ꯍꯥꯏꯕ? ꯎꯖꯥꯎ ꯑꯁꯤꯒꯤ ꯃꯈꯣꯡꯗ ꯑꯁꯤꯕ ꯍꯛꯆꯥꯡ ꯑꯃ ꯐꯨꯝꯃꯤ ꯍꯥꯏꯕ? ꯃꯍꯥꯛꯅ ꯁꯣꯏꯗꯅ ꯍꯥꯠꯄ ꯑꯣꯏꯔꯝꯒꯅꯤ꯫ ꯑꯗꯨꯗꯤ ꯐꯔꯦ, ꯃꯐꯝ ꯑꯁꯤꯕꯨ ꯂꯩꯕꯥꯛ ꯇꯧꯗꯨꯅ ꯀꯔꯤ ꯂꯩꯕꯒꯦ ꯍꯥꯏꯕꯗꯨ ꯌꯦꯡꯁꯤ꯫ ꯅꯨꯄꯥ ꯈꯔꯅ ꯃꯈꯨꯠꯇ ꯌꯣꯝꯄꯥꯛ ꯄꯥꯏꯗꯨꯅ ꯂꯩꯕꯥꯛ ꯑꯗꯨꯕꯨ ꯇꯧꯔꯝꯃꯤ꯫ ꯑꯁꯨꯝ ꯇꯧꯊꯔꯛꯄꯅ ꯂꯩꯅꯨꯡ ꯑꯗꯨꯗ ꯑꯁꯤꯕ ꯍꯛꯆꯥꯡ ꯑꯃꯒꯤ ꯄꯠꯊꯔꯕ ꯁꯔꯨ ꯁꯌꯥꯡꯅ ꯂꯩꯔꯝꯂꯤꯕꯗꯨ ꯎꯔꯝꯃꯤ꯫ ꯑꯁꯤꯕ ꯍꯛꯆꯥꯡ ꯑꯃꯒꯤ ꯁꯔꯨ ꯄꯣꯂꯥꯡꯅꯤꯅꯦ ꯃꯁꯤꯗꯤ꯫ ꯍꯣꯏꯅꯦ, ꯃꯥꯅꯤꯅꯦ꯫ ꯃꯐꯝ ꯑꯁꯤꯗ ꯀꯅꯥꯒꯨꯝꯕ ꯑꯃꯅ ꯃꯤꯁꯛ ꯑꯁꯤꯕꯨ ꯂꯣꯟꯅ ꯐꯨꯝꯈꯤꯕ ꯁꯣꯏꯗꯅ ꯑꯣꯏꯔꯝꯒꯅꯤ꯫ ꯃꯍꯥꯛꯀꯤ ꯊꯋꯥꯏ ꯑꯗꯨꯅ ꯃꯄꯥꯜ ꯊꯣꯛꯂꯛꯇꯨꯅ ꯃꯈꯣꯏ ꯑꯅꯤꯕꯨ ꯍꯥꯠꯄꯅꯤ꯫ ꯋꯥꯐꯝ ꯑꯁꯤꯒ ꯁꯤꯔꯤꯕ ꯃꯈꯣꯏ ꯑꯅꯤꯒ ꯃꯔꯤ ꯁꯣꯏꯗꯅ ꯂꯩꯅꯔꯝꯕ ꯇꯥꯏ꯫ ꯃꯤꯑꯣꯏ ꯈꯔꯅ ꯂꯩꯅꯨꯡꯗꯒꯤ ꯁꯔꯨ ꯄꯣꯂꯥꯡꯁꯤꯡ ꯑꯗꯨꯕꯨ ꯂꯧꯊꯣꯛꯅꯕ ꯍꯣꯠꯅꯔꯤ꯫ ꯃꯈꯣꯏꯒꯤ ꯃꯔꯛꯇ ꯊꯦꯝꯕꯁꯨ ꯌꯥꯎꯔꯤ꯫ ꯊꯦꯝꯕꯗꯤ ꯃꯄꯨꯛꯅꯤꯡ ꯑꯗꯨ ꯏꯆꯤꯡꯗ ꯆꯤꯡꯅꯩ꯫ ꯅꯨꯃꯤꯠ ꯑꯗꯨꯗ ꯑꯩꯈꯣꯏ ꯑꯍꯨꯝꯅ ꯍꯥꯠꯇꯨꯅ ꯐꯨꯝꯈꯤꯕ ꯊꯕꯥꯒꯤ ꯊꯋꯥꯏꯅ ꯊꯣꯛꯂꯛꯇꯨꯅ ꯑꯩꯒꯤ ꯏꯇꯥꯎ ꯑꯅꯤꯁꯤ ꯍꯥꯠꯄꯅꯤ꯫ ꯃꯍꯥꯛꯅ ꯑꯩꯕꯨꯁꯨ ꯍꯥꯠꯅꯕ ꯁꯣꯏꯗꯅ ꯍꯣꯠꯅꯔꯛꯀꯅꯤ꯫ ꯑꯗꯨꯅ ꯃꯍꯥꯛꯀꯤ ꯁꯔꯨ ꯁꯌꯥꯡꯁꯤꯡ ꯑꯁꯤꯕꯨ ꯍꯥꯟꯅ ꯃꯩ ꯊꯥꯗꯨꯅ ꯃꯥꯡꯍꯟꯈꯤꯗꯕ ꯌꯥꯗꯦ꯫ ꯁꯣꯝꯗꯅ ꯊꯕꯥꯒꯤ ꯊꯋꯥꯏ ꯑꯗꯨꯅ ꯈꯜꯂꯤ꯫ ꯅꯈꯣꯏꯅ ꯑꯩꯒꯤ ꯍꯛꯆꯥꯡꯕꯨ ꯂꯩꯔꯣꯜ ꯑꯃꯨꯛ ꯇꯧꯗꯨꯅ ꯂꯧꯊꯣꯛꯄꯤꯔꯛꯂꯤꯕ ꯑꯁꯦ ꯑꯩꯒꯤꯗꯤ ꯌꯥꯝꯅ ꯐꯕꯅꯤ꯫ ꯃꯁꯤꯅ ꯑꯩꯒꯤ ꯊꯋꯥꯏ ꯑꯁꯤꯅ ꯂꯥꯏꯔꯩꯕꯥꯛꯇ ꯌꯧꯕ ꯉꯝꯒꯗꯧꯔꯤꯕꯅꯤ꯫ ꯑꯗꯨꯕꯨ ꯑꯩꯅ ꯂꯥꯏꯔꯩꯕꯥꯛꯇ ꯀꯥꯈꯤꯗ꯭ꯔꯤꯉꯩ ꯑꯩꯕꯨ ꯍꯥꯠꯄ ꯌꯥꯎꯈꯤꯕ ꯊꯦꯝꯕ, ꯅꯪꯕꯨꯁꯨ ꯁꯣꯏꯗꯅ ꯍꯥꯠꯀꯅꯤ꯫ ꯑꯁꯤ ꯈꯟꯗꯨꯅ ꯊꯕꯥꯒꯤ ꯊꯋꯥꯏ ꯑꯗꯨꯅ ꯊꯦꯝꯕꯒꯤ ꯍꯛꯆꯥꯡ ꯑꯗꯨꯗ ꯐꯟ ꯆꯣꯡꯁꯤꯜꯂꯝꯃꯤ꯫ ꯑꯗꯨꯝꯅ ꯇꯧꯔꯕꯗ ꯊꯦꯝꯕꯒꯤ ꯍꯛꯆꯥꯡ ꯑꯗꯨ ꯀꯔꯤꯅꯣꯃ ꯇꯧꯈ꯭ꯔꯦ꯫ ꯃꯈꯨꯠꯇ ꯄꯥꯏꯕ ꯌꯣꯝꯄꯥꯛ ꯑꯗꯨꯅ ꯃꯊꯟꯇ ꯌꯥꯟꯁꯤꯟꯖꯔꯝꯃꯤ꯫ ꯑꯁꯨꯝ ꯇꯧꯗꯨꯅ ꯊꯦꯝꯕꯗꯨ ꯃꯊꯟꯇ ꯁꯤꯖꯔꯦ꯫ ꯃꯥꯒꯤ ꯃꯑꯣꯡ ꯑꯗꯨ ꯎꯕꯗ ꯃꯐꯝ ꯑꯗꯨꯗ ꯂꯩꯔꯤꯕ ꯈꯨꯟꯖꯥꯁꯤꯡ ꯉꯛꯄꯅ ꯈꯝ ꯊꯦꯡꯂꯦ꯫ ꯑꯍꯜ ꯑꯃꯅ ꯍꯥꯏꯔꯛꯏ, "ꯀꯔꯤ ꯃꯇꯧꯅꯣꯅꯦ ꯏꯕꯨꯡꯉꯣ ꯊꯦꯝꯕꯅ ꯇꯧꯔꯤꯕ ꯑꯁꯤ? ꯃꯍꯥꯛ ꯃꯊꯟꯇ ꯌꯣꯝꯄꯥꯛꯅ ꯌꯥꯟꯁꯤꯟꯖꯔꯤꯕꯁꯤꯕꯨ ꯀꯔꯤꯒꯤꯅꯣꯅꯦꯍꯦ?" "ꯈꯨꯔꯥ, ꯃꯤꯁꯤ ꯑꯁꯤ ꯌꯥꯝꯅ ꯆꯤꯡꯅꯩ꯫ ꯂꯩꯅꯨꯡꯗ ꯐꯨꯝꯂꯤꯕ ꯃꯤ ꯑꯁꯤꯕꯨ ꯍꯥꯠꯄꯗ ꯃꯍꯥꯛꯁꯨ ꯁꯣꯏꯗꯅ ꯌꯥꯎꯔꯝꯒꯅꯤ꯫ ꯊꯋꯥꯏ ꯑꯗꯨꯅ ꯃꯍꯥꯛꯀꯤ ꯍꯛꯆꯥꯡꯗ ꯆꯣꯡꯁꯤꯟꯗꯨꯅ ꯃꯊꯟꯇ ꯌꯥꯟꯁꯤꯟꯖꯔꯒ ꯍꯥꯠꯄ ꯑꯣꯏꯔꯝꯒꯅꯤ꯫" "ꯍꯣꯏꯅꯦ, ꯃꯗꯨ ꯑꯣꯏꯔꯝꯕ ꯇꯥꯔꯦ꯫ ꯃꯈꯣꯏ ꯑꯍꯨꯝ ꯑꯁꯤ ꯅꯨꯃꯤꯠ ꯈꯨꯗꯤꯡꯒꯤ ꯍꯤꯗꯥꯛ ꯊꯛꯇꯨꯅ ꯂꯩꯕꯅꯤ꯫ ꯑꯃꯔꯣꯝꯗ, ꯃꯇꯝ ꯑꯃꯗ ꯇꯨꯔꯦꯜ ꯋꯥꯡꯃ ꯑꯁꯤꯗꯒꯤ ꯀꯣꯅꯨꯡꯗ ꯊꯕꯛ ꯀꯥꯕꯤ ꯅꯨꯄꯤ ꯂꯩꯁꯥꯕꯤ ꯑꯃ ꯃꯐꯝ ꯈꯪꯗꯅ ꯃꯥꯡꯈꯤꯅ ꯇꯧꯅꯈꯤꯕꯗꯣ, ꯋꯥꯐꯝꯁꯤꯡ ꯑꯁꯤꯒ ꯂꯣꯏꯅ ꯃꯔꯤ ꯂꯩꯅꯔꯝꯒꯅꯤ ꯅꯤꯡꯏ꯫" ꯊꯦꯝꯕꯒꯤ ꯍꯛꯆꯥꯡ ꯑꯗꯨꯗꯒꯤ ꯊꯕꯥꯒꯤ ꯊꯋꯥꯏ ꯑꯗꯨꯁꯨ ꯆꯣꯡꯊꯣꯛꯈ꯭ꯔꯦ꯫ ꯃꯈꯣꯏ ꯑꯍꯨꯝꯕꯨ ꯍꯥꯠꯂꯒ ꯃꯍꯥꯛ ꯌꯥꯝꯅ ꯍꯔꯥꯎꯖꯔꯝꯃꯤ꯫ "ꯑꯩꯒꯤ ꯅꯤꯡꯕ ꯊꯨꯡꯂꯦ꯫ ꯍꯧꯖꯤꯛꯇꯤ ꯑꯩꯒꯤ ꯊꯋꯥꯏ ꯑꯁꯦ ꯂꯩꯔꯩꯕꯥꯛꯇ ꯏꯪꯅ ꯆꯠꯈꯤꯕ ꯉꯝꯂꯒꯅꯤ꯫" ꯈꯨꯟꯖꯥꯁꯤꯡꯅ ꯂꯩꯔꯣꯜꯅꯨꯡꯗꯒꯤ ꯐꯪꯈꯤꯕ ꯁꯔꯨ ꯄꯣꯂꯥꯡꯁꯤꯡ ꯑꯗꯨꯕꯨ ꯃꯩ ꯊꯥꯗꯣꯛꯂꯝꯃꯤ꯫ ꯑꯗꯨꯝꯅ ꯇꯧꯔꯕꯗ ꯊꯕꯥꯒꯤ ꯊꯋꯥꯏ ꯑꯗꯨ ꯂꯥꯏꯔꯝꯂꯦꯟꯗ ꯏꯪꯅ ꯀꯥꯈꯤꯔꯝꯃꯤ꯫ ꯑꯗꯨꯒ ꯈꯨꯟꯖꯥꯁꯤꯡ ꯑꯗꯨꯅꯁꯨ ꯊꯦꯝꯕꯒꯤ ꯑꯁꯤꯕ ꯍꯛꯆꯥꯡ ꯑꯗꯨꯕꯨꯁꯨ ꯑꯔꯣꯏꯕ ꯃꯊꯧ ꯃꯉꯝ ꯄꯥꯡꯊꯣꯛꯈꯤꯔꯝꯃꯤ꯫ ꯃꯇꯥꯡ ꯑꯁꯤꯗ ꯉꯁꯤꯒꯤ ꯋꯥꯔꯤ ꯑꯁꯤ ꯂꯣꯏꯁꯤꯟꯖꯔꯦ꯫ ꯂꯩꯆꯜ ꯔꯦꯗꯤꯑꯣ ꯂꯦꯕ ꯆꯦꯅꯦꯜ ꯑꯁꯤꯕꯨ ꯁꯕꯁꯀ꯭ꯔꯥꯏꯕ ꯇꯧꯗ꯭ꯔꯤꯕ ꯏꯆꯤꯜ ꯏꯅꯥꯎꯁꯤꯡ ꯌꯥꯎꯔꯒꯗꯤ ꯇꯧꯁꯤꯟꯕꯤꯌꯨ꯫ ꯃꯇꯨꯡ ꯇꯥꯔꯛꯄꯗꯁꯨ ꯅꯨꯡꯉꯥꯏ ꯅꯨꯡꯉꯥꯏꯕ ꯐꯨꯡꯒꯥ ꯋꯥꯔꯤ ꯀꯌꯥ ꯑꯃ ꯄꯨꯗꯨꯅ ꯂꯥꯛꯆꯒꯦ꯫ ꯑꯗꯨꯒ ꯋꯥꯔꯤ ꯐꯖꯅ ꯏꯕ ꯉꯝꯕ, ꯑꯩꯈꯣꯏꯒꯤ ꯆꯦꯅꯦꯜ ꯑꯁꯤꯗ ꯋꯥꯔꯤ ꯄꯤꯅꯤꯡꯕ ꯂꯩꯔꯒꯁꯨ, ꯁꯣꯅꯝ ꯆꯅꯨ ꯍꯥꯏꯅ ꯐꯦꯁꯕꯨꯛ ꯄꯦꯖ ꯑꯃ ꯂꯩꯕꯅꯤ, ꯃꯗꯨꯗ ꯑꯗꯨꯃꯛ ꯃꯦꯁꯦꯖ ꯊꯥꯖꯟꯕꯤꯔꯛꯎ꯫ ꯃꯇꯥꯡ ꯑꯁꯤꯗ ꯉꯁꯤꯒꯤ ꯑꯣꯏꯅꯗꯤ ꯂꯣꯏꯁꯤꯟꯖꯔꯦ꯫